ꯃꯥꯜꯂꯦ ꯌꯦꯁ ꯍꯩꯁ ꯀꯅꯥꯅꯣ ꯁꯤꯗꯤ ꯁꯤꯕꯨ ꯏꯅꯦ ꯕꯦꯝꯃꯒꯤ ꯃꯆꯥ ꯑꯃ ꯂꯩ ꯍꯥꯏꯕꯗꯨꯕꯨ ꯑꯣꯏꯖꯥꯠꯂꯣ ꯏꯃꯥ ꯑꯌꯤꯡꯕꯤ ꯃꯁꯤ ꯑꯉꯥꯡꯁꯤꯕꯨ ꯀꯩꯗꯧꯔꯒꯦ ꯁꯤꯕꯨ ꯑꯃꯨꯛ ꯆꯦꯟꯈꯤꯁꯤꯅ ꯑꯉꯥꯎꯕꯤꯁꯤꯗꯤ ꯉꯁꯥꯏꯗꯒꯤ ꯅꯪꯕꯨ ꯀꯥꯏ ꯆꯠꯂꯨꯒꯦ ꯍꯥ ꯅꯄꯥꯅꯅꯦ ꯀꯧꯕꯗ ꯃꯈꯅꯥꯎꯒꯁꯦ ꯂꯣꯏ ꯁꯦꯒꯥꯏ ꯂꯣꯏꯔꯕꯅꯤ ꯍꯩꯃꯥ ꯇꯥꯗꯦꯅꯦꯍꯦ ꯃꯁꯤꯕꯣ ꯀꯩ ꯑꯉꯥꯡꯅꯣ ꯁꯤꯕꯣ ꯑꯩꯅ ꯉꯁꯥꯏꯗꯩ ꯉꯥꯡꯉꯤꯁꯦ ꯀꯩꯝ ꯇꯥꯗ ꯃꯥꯅꯤꯅꯦ ꯑꯌꯤꯡꯕꯤ ꯀꯩꯅꯣꯅꯦꯍꯦ ꯇꯞꯅ ꯀꯧꯔꯛꯎ ꯌꯥꯗ꯭ꯔꯣ ꯍꯩꯃꯥ ꯀꯩ ꯑꯉꯥꯡꯅꯣ ꯁꯤꯕꯣ ꯑꯩꯅ ꯉꯥꯡꯉꯤꯁꯦ ꯀꯩꯝ ꯇꯥꯗꯦꯃꯤ ꯃꯁꯤꯕꯣ ꯏꯃꯥ ꯑꯗꯨ ꯋꯥꯗꯣ ꯑꯝꯇ ꯇꯣꯛꯈꯣ ꯀꯩꯅꯣꯝꯇ ꯍꯪꯒꯦꯅꯦ ꯑꯝꯇ ꯐꯝꯃꯛꯑꯣꯕ ꯀꯩ ꯋꯥꯅꯣ ꯍꯥ ꯏꯃꯥ ꯐꯝꯗ ꯐꯝꯃꯣꯕ ꯐꯝꯃꯣꯕꯁꯦ ꯐꯝꯃꯣꯕ ꯀꯩꯅꯣ ꯃꯤ ꯑꯩ ꯊꯕꯛ ꯃꯌꯥꯝꯁꯤꯒꯅꯦ ꯏꯃꯥ ꯏꯅꯦ ꯕꯦꯝꯃꯒꯤ ꯃꯆꯥꯅꯨꯄꯥ ꯑꯃ ꯂꯩ ꯍꯥꯏꯕꯗꯣ ꯅꯪ ꯃꯁꯛ ꯎꯔꯕꯣ ꯎꯗ꯭ꯔꯤꯗ ꯍꯣ ꯄꯤꯁꯛ ꯄꯤꯛꯏꯉꯩꯗꯗꯤ ꯂꯥꯛꯑꯝꯕꯅꯤ ꯍꯧꯖꯤꯛꯇꯤ ꯆꯥꯎꯔꯝꯃꯅꯤ ꯃꯌꯨꯝ ꯍꯦꯛ ꯄꯥꯟꯈꯤꯕꯗꯒꯤꯅꯦ ꯃꯆꯥ ꯄꯤꯛꯏꯉꯩꯗ ꯅꯣꯡꯃꯇꯅꯤ ꯈꯨꯟꯁꯤꯗ ꯂꯥꯛꯑꯝꯃꯤꯕ ꯑꯗꯨꯗꯒꯤꯅꯦ ꯂꯥꯛꯈꯤꯗꯕꯗꯣ ꯑꯗꯨꯗꯒꯤꯅꯦ ꯍꯧꯖꯤꯛ ꯃꯐꯝꯁꯤꯗ ꯑꯃꯨꯛ ꯂꯩꯅꯦꯅ ꯂꯥꯛꯏꯁꯤ ꯃꯄꯨꯔꯣꯏꯕꯗꯨꯁꯨ ꯑꯦꯛꯁꯤꯗꯦꯟꯗ ꯂꯩꯈꯤꯗ꯭ꯔꯦ ꯍꯥꯏ ꯃꯔꯥꯏꯕꯛꯇꯤ ꯊꯤꯖꯔꯕꯅꯤ ꯅꯅꯦꯗꯨꯁꯨ ꯑꯗꯣ ꯏꯃꯥ ꯃꯥꯒꯤ ꯃꯆꯥꯅꯨꯄꯥꯗꯣ ꯃꯁꯛ ꯌꯥꯝ ꯐꯖꯖꯥꯅꯤ ꯐꯃꯨꯡꯗꯅꯦ ꯇꯨꯝꯃꯒ ꯂꯩꯍꯧꯋꯦ ꯍꯥꯏꯕ ꯅꯪꯗꯤ ꯃꯤꯒꯤ ꯐꯃꯨꯡꯗ ꯀꯩꯗꯧꯕꯩ ꯆꯪꯉꯨꯔꯤꯕ ꯃꯤ ꯌꯦꯡꯉꯣꯏꯅꯤ ꯀꯩꯅꯣ ꯍꯩꯃꯥ ꯏꯃꯥ ꯃꯁꯛꯇꯣ ꯅꯨꯄꯥ ꯌꯥꯝ ꯊꯣꯛꯑꯦ ꯍꯥꯏꯕ ꯍꯦ ꯅꯪ ꯌꯥꯝ ꯈꯠꯀꯅꯨꯀꯣ ꯅꯪ ꯈꯠꯀꯅꯨ ꯍꯥꯏꯁꯤꯅꯤ ꯅꯠꯇꯦ ꯃꯃꯤꯡꯕꯨ ꯀꯩ ꯀꯧꯒꯦ ꯑꯩꯁꯨ ꯈꯪꯗꯦꯗ ꯍꯪꯕꯒ ꯑꯝꯇ ꯅꯪꯗꯦ ꯄꯥꯈꯠꯇꯅ ꯑꯗꯨꯝ ꯆꯦꯜꯂꯛꯑꯦ ꯑꯦ ꯅꯪ ꯉꯁꯥꯏꯒꯩ ꯀꯥꯏ ꯆꯠꯂꯨꯏ ꯀꯩꯁꯨ ꯆꯠꯇꯦ ꯀꯩꯅꯣ ꯑꯩ ꯋꯥ ꯍꯥꯏꯒꯦ ꯃꯨꯟꯅ ꯇꯥꯎ ꯃꯃꯥꯡꯒꯤ ꯄꯨꯈ꯭ꯔꯤ ꯑꯆꯧꯕꯗꯅꯦ ꯉꯥ ꯑꯆꯧꯕ ꯑꯃꯅꯦ ꯆꯥ ꯂꯩꯔꯝꯃꯤꯕ ꯑꯩꯅ ꯇꯨꯃꯤꯟꯅ ꯐꯥꯔꯛꯏꯕ ꯍꯦ ꯑꯗꯨ ꯃꯤꯅ ꯍꯪꯉꯛꯑꯗꯤꯅꯦ ꯅꯪꯅꯅꯦ ꯈꯨꯝꯃꯨꯀꯣ ꯉꯝꯃꯔꯣꯏ ꯃꯥꯅ ꯃꯤ ꯄꯨꯈ꯭ꯔꯤꯗꯒꯤ ꯉꯥ ꯍꯨꯔꯥꯜꯂ ꯄꯨꯔꯛꯑꯒ ꯑꯩꯉꯣꯟꯗꯒ ꯇꯥꯏꯁꯟꯅꯔꯛꯑꯗꯅ ꯉꯝꯃꯔꯣꯏ ꯑꯩꯉꯣꯟꯗꯒꯅꯦ ꯁꯨꯡꯍꯥꯏ ꯍꯥꯏꯕꯤꯔꯛꯀꯅꯨ ꯆꯥꯕꯗꯤ ꯌꯥꯎꯅꯤꯅꯦ ꯍꯥ ꯍꯥꯄꯛꯄꯗꯅ ꯑꯩꯉꯣꯟꯗ ꯃꯀꯣꯛꯀ ꯃꯃꯩꯒ ꯍꯥꯞꯄ ꯃꯀꯣꯛꯀ ꯂꯥꯏꯔꯤ ꯀꯩꯗꯧꯕꯒꯤ ꯃꯤ ꯄꯨꯈ꯭ꯔꯤꯗꯩ ꯉꯥ ꯐꯥꯔꯨꯏꯅꯣ ꯍꯩ ꯅꯪ ꯈꯪꯄꯣꯟꯇꯦ ꯇꯨꯃꯤꯟ ꯂꯩ ꯍꯩꯃꯥ ꯏꯟꯖꯥꯡꯅ ꯃꯥꯡꯗ ꯂꯦꯡ ꯆꯠ ꯂꯩꯔꯒꯕꯨ ꯇꯨꯃꯤꯟꯅ ꯂꯥꯛꯀꯗ꯭ꯔꯣ ꯅꯠꯇꯦ ꯃꯤꯒꯤ ꯃꯁꯤꯡ ꯊꯤꯗꯅ ꯊꯝꯖꯔꯤꯕ ꯉꯥꯗꯨꯕꯨ ꯀꯩꯗꯧꯕꯩ ꯐꯥꯔꯨꯏꯅꯣꯕ ꯑꯗꯨꯒ ꯅꯆꯥꯅꯨꯄꯤꯗ ꯇꯥꯏꯅꯗꯣꯏꯕ ꯑꯩ ꯅꯪ ꯈꯪꯄꯣꯟꯇꯦ ꯅꯆꯥꯅꯨꯄꯤꯁꯦ ꯃꯣꯏ ꯏꯃꯨꯡꯅꯅꯦ ꯂꯨꯅ ꯇꯧꯏꯅꯦ ꯃꯥꯅꯅꯦ ꯍꯥꯏꯔꯛꯑꯗꯤ ꯁꯥꯎꯔꯣꯏ ꯍꯥꯏꯕꯩ ꯋꯥꯅꯤꯅꯦ ꯈꯪꯁꯨ ꯈꯪꯗꯅ 이씨, 아마나 하이니, 아마나 ꯉꯥꯡ니, 와칸이 엄다 다져들고 아이, 이씨. 이마오 까이노 빠바디 마닝들 레이브니 헤이 까이노 네 빠바 항이보 호 와리 레예 레이 크보니 너희는 반나사이 와리세 바바 ꯀꯩꯗꯧꯔꯒꯦ ꯃꯤ 타밤다 재미나우스 라오바 ꯀꯗꯥꯏ ꯆꯠꯇꯣꯏꯅꯣ 이네 베야이 메호이드네바 라오 나 ꯑꯗꯨꯝ ꯆꯠꯂꯨꯔꯣ ꯑꯩ ꯊꯕꯛ ꯇꯧꯔꯤꯁꯤ 우드러 이탄다 ꯆꯠꯄ ꯌꯥꯗꯗꯣꯏꯅꯦ 하바 라오 미 ꯅꯪꯕꯨ ꯅꯍꯥꯟꯒꯩ ꯅꯊꯟꯗ ꯄꯪꯆꯠꯇ ꯆꯠꯇꯥꯏꯅꯦ ꯉꯁꯤꯅ ꯀꯩꯗꯧꯔꯕ ꯑꯁ ꯆꯠꯂꯒ ꯈꯪꯅꯤꯌꯦ ꯂꯥꯛꯇ ꯂꯥꯛꯑꯣ ꯃꯤ ꯄꯥꯕ ꯋꯥꯔꯤ ꯑꯗꯨꯝ ꯁꯥꯎꯋꯣꯕ ꯑꯩ ꯃꯅꯥꯛꯇ ꯂꯦꯞꯄꯒ ꯑꯗꯨꯝ ꯇꯥꯒꯦꯕ ꯀꯔꯤ ꯋꯥꯔꯤꯅꯣ ꯃꯤ ꯁꯥꯗꯣꯏꯗꯨꯕꯣ ꯁꯨꯝ ꯉꯥꯡꯉꯒ ꯂꯩꯌꯦ ꯄꯥꯕꯁꯦ ꯂꯥꯛꯑꯣꯕ ꯊꯦꯡꯉꯦꯕ ꯂꯥꯛꯑꯣꯕ ꯊꯦꯡꯉꯦꯕ ꯆꯠꯁꯤ ꯂꯥꯛꯑꯣꯕ
ꯍꯩꯃꯥ ꯉꯥꯏꯈꯣ ꯑꯝꯇ ꯀꯩꯗꯧꯔꯒꯦ ꯈꯣꯡꯒ꯭ꯔꯥꯎ ꯑꯝꯇ ꯁꯤꯟꯈꯤꯁꯦꯕ ꯁꯤꯗ ꯁꯨꯝ ꯂꯩꯔꯝꯃꯨꯀꯣ ꯑꯩ ꯂꯧꯊꯣꯛꯎꯈꯤꯒꯦ ꯅꯆꯥꯅꯨꯄꯤ ꯑꯁꯤꯅ ꯏꯆꯦ ꯏꯕꯦꯌꯥꯏ ꯃꯧꯗ ꯆꯠꯂꯨꯁꯦ ꯍꯥꯏꯁꯤ ꯀꯩꯒꯤꯅꯣ ꯉꯁꯥꯏꯗꯒꯤ ꯊꯤꯔꯤꯁꯤꯗꯤ ꯑꯗꯨꯒꯤ ꯑꯣꯏꯔꯦꯗꯅ ꯂꯩꯅꯥꯁꯦ ꯌꯥꯝ ꯍꯦꯟꯖꯜꯂꯦꯕꯣ ꯅꯆꯥꯁꯦ ꯀꯔꯤ ꯂꯩꯅꯥꯅꯣ ꯍꯥꯏꯁꯤꯕꯣ ꯍꯣ ꯏꯆꯦ ꯏꯕꯦꯌꯥꯏꯃꯒꯤꯅꯦ ꯃꯆꯥꯅꯨꯄꯥ ꯂꯥꯛꯑꯦ ꯍꯥꯏꯕꯅꯦ ꯍꯥ ꯃꯁꯛꯅꯦ ꯐꯖꯩꯁꯤꯅꯅꯦ ꯉꯔꯥꯡ ꯑꯍꯤꯡꯁꯦ ꯑꯩꯅꯦ ꯇꯨꯝꯐꯝ ꯆꯥꯐꯝꯒ ꯈꯪꯕꯖꯥꯠ ꯅꯠꯇꯦ ꯃꯥꯅ ꯍꯪꯈꯤꯕ ꯃꯌꯥꯝꯁꯤꯗ ꯑꯗꯨꯒꯤ ꯑꯣꯏꯔꯦ ꯍꯥꯏꯁ ꯑꯗꯨꯗꯤ ꯈꯔ ꯅꯥꯟꯅ ꯆꯠꯇ ꯌꯥꯔꯔꯣꯏ ꯉꯥꯏꯈꯣꯅꯦꯍꯦ ꯑꯗꯨꯗꯤ ꯆꯍꯤꯕꯨ ꯐꯅꯌꯥꯝ ꯈꯦꯠꯅꯔꯝꯒꯅꯤꯅꯦ ꯃꯣꯏ ꯄꯥꯕꯨꯡꯒ ꯑꯩꯒꯕꯨ ꯆꯍꯤ ꯂꯨꯡꯒꯥꯔꯣ ꯐꯥꯔꯒ ꯂꯧꯕꯤꯔꯤ ꯅꯠꯇ꯭ꯔꯣ ꯑꯗꯨꯕꯨꯗꯤ ꯆꯨꯝꯕ ꯍꯣꯏꯗ ꯍꯦ ꯀꯩꯁꯨ ꯀꯥꯏꯗꯦꯗ ꯅꯆꯥꯅꯨꯄꯤꯁꯤ ꯂꯩꯁꯥꯕꯤ ꯐꯥꯔꯕꯅꯤꯅꯦ ꯃꯆꯥꯁꯦ ꯑꯉꯥꯡ ꯑꯣꯏꯔꯤꯅ ꯉꯥꯡꯉꯦ ꯍꯥꯏꯗ꯭ꯔꯒ ꯃꯃꯥꯟꯅꯕꯤ ꯁꯥꯔꯒ ꯀꯣꯏꯆꯠ ꯆꯠꯃꯤꯟꯅꯩꯅꯦ ꯐꯅꯦꯛ ꯑꯃꯅꯦ ꯁꯦꯠꯆꯜꯂꯒ ꯆꯠꯀꯦ ꯆꯠꯃꯤꯟꯅꯕ ꯇꯥꯟꯖꯦ ꯃꯤ ꯊꯥꯏꯅꯗꯤ ꯃꯃꯥ ꯃꯄꯥ ꯈꯪꯅꯔꯤ ꯉꯥꯛꯇꯅꯤ ꯃꯁꯤꯒꯤ ꯑꯐꯕꯁꯨ ꯂꯩꯔꯤꯕꯅꯤꯅꯦ ꯅꯪ ꯀꯩꯁꯨ ꯈꯪꯗꯅ ꯕꯥꯕꯥ ꯈꯣꯡꯒ꯭ꯔꯥꯎꯁꯦ ꯁꯤ ꯁꯦꯠꯂꯣ ꯄꯤꯔꯣ ꯊꯨꯔꯣꯕꯁꯦ ꯁꯦꯠꯆꯜꯂꯒꯦ ꯃꯊꯛꯇꯨꯗ ꯑꯗꯨꯝ ꯁꯦꯠꯆꯜꯂꯣ ꯑꯩꯗꯤꯅꯦ ꯃꯣꯏ ꯃꯄꯥ ꯃꯆꯥꯅ ꯇꯧꯔꯤꯁꯤ ꯌꯦꯡꯉꯨꯅꯦ ꯍꯩꯃ ꯈꯨꯗꯩꯁꯤꯒ ꯑꯗꯨꯝ ꯁꯦꯠꯈꯤꯗꯣꯔꯦꯃꯤ ꯅꯪꯕꯣ ꯍꯩꯃ ꯀꯩꯅꯣ ꯃꯥꯅ ꯇꯧꯏꯁꯤꯕꯣ ꯀꯔꯥꯏꯗ ꯀꯩꯅꯣ ꯑꯩ ꯁꯦꯝꯕꯤꯒꯦ ꯍꯩꯃ ꯑꯣ ꯈꯨꯗꯩꯗꯣ ꯆꯞꯄꯦꯕ ꯀꯩꯅꯣꯅꯦ ꯆꯠꯁ ꯂꯥꯛꯑꯣ ꯂꯥꯛꯑꯣ ꯀꯔꯤ ꯂꯥꯛꯑꯣ ꯆꯠꯁ ꯂꯥꯛꯑꯣ ꯍꯥꯏꯅꯣꯅꯦ ꯀꯔꯥꯏ ꯄꯤꯔꯣ ꯑꯩ ꯆꯥꯛ ꯂꯣꯏꯔꯃꯣ ꯆꯥꯛ ꯂꯣꯏꯔꯃꯣ ꯂꯣꯏꯔꯅꯤ ꯆꯥꯛꯇꯣ ꯂꯣꯏꯔꯅꯦꯕ 이자부 ꯀꯩ ꯏꯟꯖꯥꯡ ꯆꯥꯅꯤꯡꯒꯦꯅꯦ 이마ꯗ 하요 이마ꯊꯣꯡꯒꯦ ꯑꯃ ꯍꯦꯛꯇ ꯌꯥꯏꯗ ꯏꯃꯥ ꯉꯥꯏꯈꯣ ꯕꯥꯕꯥ ꯑꯁꯤꯅꯦꯕ ꯇꯨ ꯑꯁꯤꯅꯦꯕ ꯑꯁꯤꯔꯣ ꯌꯥꯏꯌꯦ ꯆꯦ ꯑꯩꯈꯣꯏ ꯂꯥꯛꯏꯌꯦ ꯍꯩꯃꯥ 이보할라 ꯆꯪꯉꯣ ꯆꯦ 시다 ꯐꯝ무ꯁꯦ ꯌꯥꯔꯦ ꯏꯆꯦ 이시에게 이자 누빠도록 시보 마니 아이 이모 능력 공주리 그래도래 ꯃꯃꯥ ꯑꯦꯛꯁꯤꯗꯦꯟ ꯃꯆꯥ ꯑꯃ ꯇꯧꯔꯨꯔꯦ 예 바자락간이다 바자락간 까나안 강니 낭디 빅트로 핑아이시다 시대시다 엉뚱 라암바니 아데이 나시 우리 쉰가이드나 이봉아 마학세 라이카이게 우파니 아두가 시나네 마자누피니 아잉비 거고 시야 이시에게 이자 누빠시디 마삭 온통 바자그래다 이바이들 좀 마삭 바자이다 용가이가 발라버네 ꯄꯥꯟꯗ꯭ꯔꯤꯗ ꯃꯥꯃꯥ 예 발로기누 고 ꯑꯩꯈꯣꯏ ꯁ꯭ꯋꯥꯏꯗꯅꯦ ꯃꯁꯛ ꯐꯖꯕ ꯑꯃꯅꯤ ꯂꯩꯔꯤ ꯑꯩꯈꯣꯏ ꯃꯃꯥꯗꯨꯁꯨ ꯄꯪꯊꯤ ꯊꯤꯕꯕꯨꯗꯤ ꯅꯠꯇꯦꯗ ꯑꯩꯅ ꯈꯤꯇꯪ ꯍꯦꯟꯕꯩ ꯋꯥꯅꯤ ꯔꯤꯖꯜ ꯍꯥꯏꯕꯕꯨꯅꯦ ꯑꯩ ꯏꯆꯥꯅꯨꯄꯤꯁꯤꯗ ꯑꯗꯨꯝ ꯌꯦꯡꯉꯣꯗꯅ ꯑꯩꯈꯣꯏ ꯄꯥꯕꯁꯤꯃ 이봉아 아두디 와이 사나라무고 아이 쌀식 엄다 통나봐 네 떠오르게 ꯑꯩ ꯄꯥꯏꯕꯤꯔꯛꯑꯒꯦꯈꯔ ꯄꯥꯏꯕꯤꯌꯨ ꯑꯩ ꯕꯨꯡꯉꯣ ꯅꯪꯗꯤ ꯂꯥꯏꯔꯤꯛꯇꯤ ꯀꯥꯏ ꯄꯥꯎ ꯇꯝꯍꯧꯔꯦ ꯍꯧꯖꯤꯛꯅ ꯀꯩ ꯇꯧꯔꯤ ꯍꯧꯖꯤꯛꯀꯤꯗꯤ ꯀꯩꯁꯨ ꯊꯣꯏꯗꯣꯛꯄ ꯍꯣꯠꯅꯗꯦꯗ ꯃꯥꯃꯥ ꯂꯥꯏꯔꯤꯛꯄꯨꯗꯤ ꯑꯗꯨꯝ ꯈꯔ ꯇꯝꯖꯍꯧꯋꯤ ꯀꯩꯁꯨ ꯀꯥꯏꯗꯦ ꯂꯥꯏꯔꯤꯛꯄꯨ ꯍꯩꯔꯗꯤꯅꯦ ꯊꯕꯛꯀꯤ ꯊꯕꯛ ꯉꯥꯛꯇꯅꯤ ꯀꯧꯔꯀꯥꯟꯗ ꯊꯕꯛ ꯀꯣꯏ ꯆꯪꯉ ꯂꯣꯏꯔꯦ ꯀꯩꯅꯣ ꯑꯩꯁ ꯅꯪ ꯃꯥꯝꯃꯒꯤꯅꯦ ꯏꯪꯈꯣꯜꯁꯦ ꯆꯥꯎꯈ꯭ꯔꯖꯥꯠꯅꯤ ꯃꯆꯦꯠ ꯑꯃ ꯀꯣꯛ ꯌꯣꯟꯊꯣꯛꯈ꯭ꯔꯒ ꯋꯥꯅꯨꯝꯃ ꯂꯣꯏꯔꯦ ꯀꯩꯅꯣ ꯑꯗꯣ ꯋꯥꯔꯤꯁꯨ ꯅꯨꯡꯉꯥꯏꯔꯤ ꯅꯪ ꯃꯥꯝꯃꯁꯦ ꯊꯕꯛ ꯈꯔ ꯂꯩꯍꯧꯔꯤ ꯑꯩ ꯆꯠꯂꯨꯈꯤꯒꯦ ꯍꯣꯏ ꯑꯩ ꯕꯦꯝꯃ ꯑꯩ ꯏꯄꯥ ꯆꯠꯂꯒꯦ ꯑꯩ ꯅꯕꯨꯡ ꯅꯥꯔꯤꯁꯦ ꯅ ꯃꯇꯦꯡ ꯈꯔ ꯄꯥꯡꯕꯤꯔꯨꯀꯣ ꯌꯥꯅꯤꯗ ꯃꯥꯃꯥ ꯑꯩ ꯆꯠꯂꯨꯈꯤꯒꯦꯀꯣ ꯍꯣꯏ ꯑꯩ ꯕꯦꯝꯃ ꯑꯩ ꯆꯠꯂꯦ ꯄꯥꯡꯅꯨꯀꯣ ꯏꯃꯥ ꯏꯁꯤꯡ ꯈꯤꯇ ꯊꯛꯀꯦ ꯀꯩꯗꯧꯔꯦ ꯅꯦꯗꯤ ꯈꯪꯗꯦ ꯃꯊꯟꯇ ꯄꯛꯅꯤꯛꯇ ꯅꯤꯛꯂꯛꯏ ꯁꯦꯗꯥ ꯑꯩ ꯆꯠꯂꯒꯦ ꯑꯩꯈꯣꯏ ꯄꯥꯕꯁꯤꯗꯤ ꯉꯝꯃꯔꯣꯏ ꯑꯩꯗꯤ ꯁꯨꯡꯉꯝ ꯉꯝꯃꯔꯣꯏ ꯍꯥꯏꯁꯤꯅꯤꯀꯣ ꯕꯦꯝꯃ ꯅꯪꯕꯨ ꯑꯝꯇ ꯉꯥꯏꯈꯣꯗ
이빠나 할아버지 엉태 야봐. 야로이 야로이. 아니 숭야 야로이 하지니. 시어봐. 엉태 셔셜로 파니키. 이빠 엉태 얘기야. 말을 못 보니시. 셔셜로세. 아이나 딸래 하려드나고. ngasi aina saukduna amta shetnabi leijani. ꯃꯣꯏ ꯄꯥꯕꯨꯡ ꯑꯉꯥꯡꯁꯤꯅ ꯁꯦꯠꯅꯤꯡꯗꯦ ꯍꯥꯏꯔꯗꯤ ꯍꯥꯏꯕꯤꯔꯨꯔꯅꯨ ꯃꯥꯏ ꯑꯄꯥꯝꯕꯗꯣ ꯇꯧꯖꯔꯁꯅꯨ 헤이, 난 강본데 까리 강한다나? 레샤비 바로 광고하고 셀레 숨레 헬레더라. adu orasu aidi sungam ngamroi. Wa yam chilla haiba phanek to. Ai yam talle ajini. 똥누 대비는 이빠나 할아버지 좀 야오다. 낭나 할아버지 이빠 로이 야게. 셔셔셔. 엉실로세. ꯑꯩꯅꯦ ꯇꯥꯅꯤꯡꯗꯕꯅ ꯂꯣꯏꯔꯦꯀꯣ ꯅꯣꯏ ꯑꯅꯤ ꯋꯥꯔꯤꯁꯦ ꯑꯉꯥꯡ ꯃꯆꯥꯁꯨ ꯑꯝꯇ ꯅꯠꯇꯦ ꯃꯣꯏ ꯄꯥꯕꯅ ꯇꯧꯕꯤꯔꯤꯁꯦ ꯀꯩꯅꯣꯕ 에이, 아이는 끄이도록이. ꯐꯅꯦꯛꯁꯤꯒ ꯀꯩꯅꯣꯕ ꯇꯧꯔꯤꯁꯦ ꯂꯩꯀꯥꯏ ꯃꯤꯅ ꯎꯔꯒ ꯑꯩꯅ ꯉꯝꯕ ꯃꯥꯜꯂꯣꯏꯗ꯭ꯔꯥꯕ ꯍꯥ ꯅꯠꯇꯦ ꯄꯤꯔꯣꯁꯦ ꯑꯩꯉꯣꯟꯗ 그나 걱정이게 두디. 나자 누피지 파넥 셀렀는데 떠보냐 봐. ꯑꯗꯣ ꯁꯦꯠꯂꯨ ꯌꯥꯗ꯭ꯔꯦꯗꯅ 이베ꯃ나 이비면 능지 퍼띠. 이빠나 내 파넥 셀ям 셀렀는 봐. 능 셀루 야다 부시디. Ekhoi baba sidi. ꯄꯥꯝꯖꯕ ꯅꯨꯡꯁꯤꯕꯅ ꯎꯠꯂꯁꯨ ꯊꯃꯣꯏꯁꯤ ꯏꯄꯦꯟꯗ ꯄꯦꯟꯖꯩ 이ꯉꯧꯗ 라라라라라라라. 징징징징징징징. 짬통 음식이 늑시 크레다. 땡땡땡땡땡땡땡땡땡땡땡땡땡땡땡. Kaina baba nang toidu bo. Na khwang do loi tek patare. 아니 그 휴 이런 거이다. 신은 내 인장 하고 신은 그거. 어이, 넌 와클도 누가이닝가 디네. 단스타고 세. 이빠도 미게세. 어이. 이빠 단스 비게. 조만 공대. Kaina mo si baba. Amta yengo. Amta lay daw. 아니네. 싹색깔 말리니. Amta jara moida. 이씨, 싹사람 모이다. 단스 타우링이다. Aidi nahangge khangde baba nangde dance ka yam hairamina. 어이, 미름들이 싱악더니. 에이, 아이디 로잉 강자니네. Baba nangde kamai khangi ba. TV 영들어. TV도 로잉 하고. Mani shing khungni. Abi shin tu. Akhoi mana setpadubo. Ai lesabi pharaban ai to yade. ꯂꯩꯇꯦ ꯑꯩꯒꯤ ꯋꯥꯍꯩ ꯑꯃ ꯈꯪꯗꯦ ꯑꯩꯗꯤ ꯀꯔꯝ ꯍꯥꯏꯅꯤ ꯂꯩꯇꯦ ꯑꯩꯒꯤ ꯋꯥꯍꯩ ꯑꯃ ꯈꯪꯗꯦ ꯑꯩꯗꯤ ꯀꯔꯝ ꯍꯥꯏꯅꯤ ꯅꯪꯕꯨ ꯉꯥꯎꯍꯟꯕꯁꯨ ꯍꯩꯇꯦ ꯑꯩꯗꯤ ꯑꯩꯕꯨ ꯅꯨꯡꯁꯤꯅꯕ ꯎꯠꯄꯁꯨ ꯍꯩꯇꯦ ꯅꯪꯕꯨ ꯉꯥꯎꯍꯟꯕꯁꯨ ꯍꯩꯇꯦ ꯑꯩꯗꯤ ꯑꯩꯕꯨ ꯅꯨꯡꯁꯤꯅꯕ ꯎꯠꯄꯁꯨ ꯍꯩꯇꯦ ꯏꯇꯧꯅ ꯅꯪꯕꯨ ꯅꯨꯡꯁꯤ ꯃꯤꯠꯌꯦꯡꯅ ꯅꯪꯕꯨ ꯄꯥꯝꯃꯤ ꯏꯇꯧꯅ ꯅꯪꯕꯨ ꯅꯨꯡꯁꯤ ꯃꯤꯠꯌꯦꯡꯅ ꯅꯪꯕꯨ ꯄꯥꯝꯃꯤ ꯈꯪꯉꯨ ꯈꯪꯗꯕ ꯁꯥꯕ ꯅꯪꯁꯨ ꯈꯪꯁꯤꯟꯅꯗꯅ ꯑꯩꯕꯨ ꯋꯥꯍꯟꯅꯨ ꯊꯃꯣꯏ ꯌꯧꯅ ꯌꯦꯡꯕ ꯇꯝꯃꯨ ꯄꯨꯛꯅꯤꯡ ꯍꯨꯅ ꯃꯤꯠꯐꯝ ꯍꯨꯝꯅ
ꯎꯖꯕꯒꯤ ꯅꯨꯡꯉꯥꯏꯖꯕ ꯇꯨꯃꯤꯟꯅ ꯅꯪꯕꯨ ꯌꯦꯡꯖꯕꯒꯤ ꯄꯦꯟꯖꯕ ꯂꯣꯟꯅ ꯅꯪꯕꯨ ꯉꯥꯎꯖꯕꯒꯤ ꯅꯨꯡꯉꯥꯏꯖꯕ ꯇꯨꯃꯤꯟꯅ ꯅꯪꯕꯨ ꯌꯦꯡꯖꯕꯒꯤ ꯄꯦꯟꯖꯕ ꯄꯥꯝꯖꯕ ꯅꯨꯡꯁꯤꯕꯅ ꯎꯠꯂꯁꯨ ꯊꯃꯣꯏꯁꯤ 이뺀다 뺀지 이ꯉꯥꯎ다 ꯉꯥꯎꯖꯩ ꯈꯪꯕꯤꯗ ꯆꯠꯈ꯭ꯔꯕ ꯊꯃꯣꯏꯒꯤ ꯑꯋꯥꯕ ꯋꯥꯕꯁꯦ ꯅꯨꯡꯉꯥꯏꯕꯅꯤ ꯈꯟꯖꯔꯤ ꯄꯨꯛꯅꯤꯡꯅ ꯈꯪꯉꯣ ꯈꯪꯗꯕ ꯁꯥꯕ ꯅꯪꯁꯨ ꯈꯪꯁꯤꯟꯅꯗꯅ ꯑꯩꯕꯨ ꯋꯥꯍꯟꯅꯨ ꯊꯃꯣꯏ ꯌꯧꯅ ꯌꯦꯡꯕ ꯇꯝꯃꯨ ning hona mit phong hunda 에이, 비숑가도 아무부지 그리 역설루네. 시 역설루 얼굴. ป้าบ้า 지능이는 심만도 앙앙부시 뜻실로. 신업하자이 하바 낭기도 낭대야바. ป้าบ้านังจัดโอดาไอ้ชาวโอระ 에이, 사우노. 낭낭네 파져버시 이빠이 영능아이네. 하이모. 뻥소리 야우드네. 예, 레이니 이빠네 레이니. 예, 이빠는 셀라그 레이루도 있니. อีมา 하이. ป้าบ้าเซ่ไอ้คนจะส่งเย็นอะไรเนี่ยอันเต้ก็โกงเนี่ย 아이, 낭창 까놓고 낭창 빼야 돼. 이마, 까우이네. 너희나 마딜레 율레 있잖아. 팔. 미션을 깨고, 아이, 하잖아 끼우고, 하잖아 끼우 할시니. 나나나나나. 내마, 너희 불에 무부도, 디샤도. 능원대 뒷박뒤에 샤비만 돼봐. 세, 짠, 실리로 와봐. 신업하자야. 치여봐. อีมา 마시. 아이잘래. 실리로 와봐. 고, 빠살래. ꯀꯔꯤꯅꯣ ꯁꯤ ꯅꯨꯄꯥꯁꯤꯅ ꯃꯈꯣꯡ ꯑꯁꯣꯛꯄꯁꯤꯒ ꯁꯤꯡꯒ ꯈꯥꯏꯗꯅꯒ ꯇꯧ ꯂꯩꯔꯝꯃꯤꯁꯤꯅ ꯁꯤꯡ ꯈꯨꯟꯖꯟꯅꯔꯨꯒꯦ ꯇꯥꯊꯣꯏꯕ ꯀꯩꯅꯣ ꯇꯧꯏꯗꯨꯕꯣ ꯅꯈꯣꯡꯁꯨ ꯐꯖꯅ ꯐꯕ ꯅꯠꯇꯦ ꯑꯅꯥꯕ ꯍꯦꯟꯖꯜꯂꯛꯑꯒꯅꯦ ꯑꯩꯈꯣꯏ ꯁꯤꯗꯗꯤ ꯍꯣꯁꯄꯤꯇꯥꯜ ꯌꯥꯝ ꯂꯥꯞꯄꯤꯀꯣ ꯗꯣꯛꯇꯔꯁꯨ ꯑꯃꯠꯇ ꯂꯩꯕ ꯅꯠꯇꯦ ꯋꯥ ꯑꯝꯗꯤ ꯍꯥꯏꯔꯛ ꯌꯥꯕꯅꯤ ꯀꯩ ꯅꯨꯄꯥꯅꯣ ꯁꯤꯕꯣ ꯇꯥꯊꯣꯏꯕ ꯑꯩ ꯁꯤꯡ ꯈꯨꯟꯖꯟꯕꯤꯔꯛꯀꯦ 베마, 남부 너희들 타박 감탈 있다브로. 나한테 시대에 달라 이지 그기노. ꯊꯕꯛꯀꯤ ꯋꯥꯗꯤ ꯌꯥꯝ ꯂꯩꯗ ꯃꯤ ꯊꯣꯏꯅꯒꯤ ꯂꯥꯛꯀꯦꯅ ꯂꯥꯛꯏꯅꯤ 너희 찰로. 나 턱도 떠오르고. 난 갈리 너희 너희 강이고. 왜 배하러? 나가야 뭐리. 고. ꯑꯉꯥꯡ ꯒꯥꯏꯅ ꯑꯩꯈꯣꯏ ꯃꯥꯗꯩꯁꯨꯅꯦ ꯑꯩꯈꯣꯏ ꯄꯥꯕꯅ ꯌꯥꯝ ꯍꯜꯂꯤꯀꯣ 아이, 난 찰로 하이버니. 나 턱도 올렸잖아. 얼마? 찰로 하이버니. ꯆꯠꯈꯤꯔꯣꯏꯅ ꯃꯤ ꯑꯩꯈꯣꯏꯗꯤ ꯏꯅꯦꯅ ꯆꯥꯛ ꯆꯥꯔꯍꯜꯂꯣ ꯍꯥꯏ 임팡 까와이다네바 나치나 마윤 빨리두고. ꯍꯣ ꯏꯝꯐꯥꯜꯗꯅꯦ ꯑꯩꯁꯨ ꯈꯪꯗꯦꯗ ꯃꯃꯤꯡ ꯐꯥꯎ ꯈꯪꯖꯗꯦ ꯑꯩꯈꯣꯏ ꯏꯇꯩ ꯃꯁꯛ ꯈꯨꯊꯤꯗꯣ ꯑꯩꯈꯣꯏ ꯆꯦꯅ ꯀꯩꯗꯕꯨ ꯄꯥꯝꯗꯅ ꯂꯩꯔꯤꯅꯣ ꯈꯪꯗꯦ 하이, 낭낭 앙고시마. 나타이두고 타박 마자 암디 떠우다이네. ꯍꯣ ꯄꯨꯂꯤꯁꯅꯦ ꯄꯣꯁꯇꯤꯡ ꯂꯥꯛꯄꯗꯅꯦ ꯑꯩꯈꯣꯏ ꯆꯦꯗꯣ ꯆꯦꯟꯈ꯭ꯔꯤꯅꯦ 파예 타박 마자 암 떠우자이도. ꯑꯗꯣ ꯏꯅꯦ ꯑꯩꯗꯤꯅꯦ ꯃꯁꯛꯄꯨ ꯐꯖꯔꯗꯤ ꯊꯕꯛ ꯇꯧꯗ꯭ꯔꯁꯨ ꯌꯥꯔꯦ ꯑꯗꯨꯝ ꯆꯦꯟꯈ꯭ꯔꯗꯝ 예, 나. 그들기 마.
이제 그래서 떨어지. 이제 문장 실라. 다थोइबा काई यौरुरगे दां कुइरैदुबो आई दाथोइबा ngaiba ngamdadane दाथोइबा थिरुगेने थोलैने अदु डॉक्टरनबु कै हाइरागे 그래서 할때 아기 리나네 wakal khara nuai lo re. इस वखल नुंगाइ हलु हाइरिबा अदु खतंग नत्रो अदुगिबु आई लेरिसिबु लाओ आई नुंगाइ हनगे लाओ 야니 타도 타도 이마나 수마이나 숨파문다 따든 레비세 헤잉으로 레빙함데 이마 이마기 피범시다 애나 이마부 까름나 다독드는 색깔도니 이마 난 몸도 디파로바 이마 이붕아, 이마 그더래 이마 꼭시 khara ngauri. Guli imta chage ba. hojikta chakida ngaidudi ima pangcha sasalagaju kesu pharoi ngaktang potharo ising thakera natraga chalo lora Thangning di. Ai sibu doctor na pharakini haibrane. kistori ima doctor na pire bidak singdo adu chang nang charagane adum pharakani imana kai gi waino ai lerisidi Khangdreda nangine pangthokadaba na thongmaya hamchiga. Imana nangbu phajan punjan na thammele. ma imana pangkhanda kanjele che ngaktang potha mitung aktung chelusi ai chara kaino lolake ko ngata potha दाथोइबा इने खरा फराबो phare मैं ना हंगलाई नत्रो मैं नागजों तल्लिङो नंसे ꯌꯥꯝ ꯁꯥꯎꯔ ꯂꯩ ꯑꯩꯅꯗꯤ ꯁꯣꯝꯗ ꯗꯥꯊꯣꯏꯕꯅ ꯅꯨꯡꯁꯤꯅ ꯍꯥꯏꯔꯛꯄ ꯋꯥꯍꯩ ꯑꯃ ꯉꯥꯏꯕꯗꯅꯦ ꯄꯨꯟꯁꯤꯁꯦ ꯂꯣꯏꯗꯣꯔꯦ ꯅꯪꯕꯨ ꯏꯃꯨꯡꯁꯤꯒ ꯀꯩ ꯊꯣꯡꯅꯒꯦ ꯑꯩꯅ ꯃꯐꯝꯁꯤꯗ ꯂꯥꯛꯀꯅꯣꯁꯦ ꯀꯌꯥꯔꯛ ꯁꯨꯔꯒꯦ ꯍꯥꯏꯔꯤꯁꯦ ꯆꯠꯂꯣ ꯐꯖꯅ ꯆꯠꯂꯣ ꯍꯥꯏꯔꯤꯉꯩꯗ ꯆꯠꯂꯣ ꯍꯥꯏꯕ ꯆꯠꯂꯣꯏ ꯑꯩꯗꯤ ꯏꯅꯦ ꯎꯅꯕ ꯂꯥꯛꯄꯅꯦ ꯗꯥꯊꯣꯏꯕ ꯎꯅꯕ ꯂꯥꯛꯄꯁꯨ ꯅꯠꯇꯅ ꯅꯪ ꯄꯥꯝꯃꯤꯁꯤ ꯀꯩꯅꯣ ꯅꯪꯅ ꯈꯜꯂꯤ ꯋꯥꯈꯟꯗꯣ ꯑꯩ ꯈꯪꯉꯝꯃꯣꯏꯒꯦ ꯈꯟꯕ꯭ꯔꯣ ꯅꯣꯏ ꯏꯃꯥꯒ ꯄꯥꯕꯨꯡꯅ ꯅꯪ ꯆꯠꯂꯤꯕ ꯂꯤꯆꯠꯁꯦ ꯁꯨꯃꯥꯏꯅ ꯆꯠꯂꯣꯅ ꯇꯥꯛꯄꯤꯕ꯭ꯔꯣ ꯍꯥ ꯑꯩ ꯉꯁꯤ ꯍꯥꯏꯔꯤꯕꯁꯤꯅ ꯑꯔꯣꯏꯕꯅꯤ ꯃꯁꯤꯗꯩꯁꯤꯗ ꯑꯃꯨꯛ ꯍꯟꯅ ꯂꯥꯛꯀꯅꯨ ꯃꯁꯤꯗꯩ ꯁꯨꯝ ꯍꯦꯟꯖꯜꯂꯛꯑꯗꯤꯅꯦ ꯅꯪ ꯑꯐꯕ ꯑꯣꯏꯔꯣꯏ ꯄꯥꯝꯖꯕ ꯅꯨꯡꯁꯤꯕꯅ ꯎꯠꯂꯁꯨ ꯊꯃꯣꯏꯁꯤ ꯏꯄꯦꯟꯗ ꯄꯦꯟꯖꯩ 이ꯉꯧꯗꯉꯧꯖꯩ ꯈꯪꯕꯤꯗ ꯆꯠꯈ꯭ꯔꯕ ꯊꯃꯣꯏꯒꯤ ꯑꯋꯥꯕ 이베마 이베모 그대로게 낭보 세 그이기 까피노바 하 그대로게 이마다 하요 세 그대로게 그대로게 까피노 이마다 하요 하요 그대로게 낭보 이마 ꯑꯩ ꯏꯝꯐꯥꯜꯗ ꯆꯤꯆꯦꯒꯤ ꯃꯅꯥꯛꯇ ꯃꯇꯝ ꯈꯔ ꯂꯩꯔꯨꯔꯒꯦ 그리기도 낭 이마부 누시드라보 이마가 레미는닝드라보 ꯑꯗꯨꯒꯤ ꯅꯠꯇꯤꯌꯦ 이마 ꯑꯩ 이마ꯕꯨ ꯌꯥꯝ ꯅꯨꯡꯁꯤꯌꯦ ꯑꯩ ꯄꯥꯕꯁꯨ ꯎꯗ꯭ꯔꯗꯤ ꯂꯩꯕ ꯉꯝꯃꯣꯏ ꯑꯗꯣ ꯑꯩ ꯆꯤꯆꯦꯗꯣ ꯌꯥꯝ ꯅꯤꯡꯁꯤꯡꯉꯦ ꯑꯩ ꯆꯤꯆꯦꯗꯣ ꯎꯅꯤꯡꯉꯦ 세세 그래서 칼로누세 이마 레리시디 아이, 그래? 그정도부 여래. 에이, 엄마, 그이긴 위장 급비세. 하, ngasi isana mataya syam nungai tena kapisi karigino haba. 모이 바바 아무튼 답답이요 그래서 나때 마시디 이자누피세 나자누피 한도 닝싱악바 말 마치기 만학다 마tam khara leiruki기 마이 마토시 아이 yengamdre adugi ordi pai. Chachajuno koino. Masi henung siraktawi. Ado ngasi manga tarukni dangdi ngai ngisipo. Inkol la hori ba mana masing singse mapung phagi sen. Masi manakta satbada punaba. Ai di papa khalure da. Pai. Ai wari sage.
Ine, hakjang khara nungairabo? Nungaire. Imau la'abadina hena nungairani. Nine, ai Nineda kainoma haigina lakpani. Ayinbiya, nangbu kaidawrabage? Wakhando inung nungaitana uine. Nangbu kaidawba yaurage? Ine, ai matam khara chichegi manakta leiruba tare. Chichegi manakta leiragane embroidery tamge tawbani. Chichesu udaba kuire. Adudi kayang kuina lekadiba. Kuiro oida. Ado, aina lakpadane ine napa phajana pharamuko. Chalagi nine. Hoi hoi, chalo chalo. Dathoiba. Matam pumnamakta dathoibana ibu lakano haibado. Masidagidi dathoibagi ningba thungani. Engbi nang lepi pirepto aina maram morga leporgadi madu aran boygani hoy punsida mai amatam bagi orgadi madu yam pai Aina amuk hana yetlaro. Amuk hana sabutlaro habase. Dathoiba haraubra. Dathoibana ibu athina tawgodo. Aigi iralaman soidena leiramgani haba. Ai khangi. Dathoiba ngasigi numisida dathoibabu aroiba oina yengjabase. Ai pukningse hathaba ngamdana ware. Mitki pisisu phanaba honabada phaba ngamagi pangal leitri. Dathoiba aroiba oina amtang yengjagina lakpane. Chalage. engbi nang ibdi lan logono aishu nang munu sidabdi natti adu phibam mongkhangna nang egi lambi tongalale oibe aroida wari mana nangi thajabudu suwangkalan ma pamde pare wari se tosi aishu masidi wakalsi inung no nangi punsido nungai apabada warasno Pamjaba nungsibana utlasu thamoishi ipenda benchei ingauda ngauchei aishu nang munu sidabdi natti chatkraba aishu nang munu sidabdi natti Dathoiba. Ai chatrengo. Chalaroi. kaidoremo kaidobu jatriba Aise ngarang sidai hallagane yam kappeba ko wakhalsu mayam khalleba. Aduda dathoibana aroibada haikibado. Aisu nangbu nusidabdi natte haikibado. Sum ningsing laire. Adagi sum khalle adum chatningatre adum toi. Pabanadi yam nganghori potnida. Phigane loi yomba lorakanda chatlaroi habagi. kaidobu jatrino ba kok sakhi hadro nang jatragana ai tholong sakhini ko Masaksiga. Ine, ai chatre. Dathoiba, kayo nang taydubo. Ito eh. ai kano nang silai sikai no nang ngudi pam sikai no emne namai nami tokar gisel lagai no bangdar ni siro nang jeli bili chetu no piyo bigili chelo no piyo dine no piyo bigili chelo thang ba chalo chalo chalo
ꯑꯩꯅ ꯇꯃꯣꯟ ꯂꯥꯛꯀꯅꯨ ꯁꯤꯗꯒꯤ ꯃꯇꯨꯡ ꯁꯨꯝ ꯇꯥꯔꯗꯤꯅꯦ ꯑꯩꯒꯤ ꯑꯁꯥꯎꯕꯁꯤ ꯐꯠꯇꯕ ꯑꯣꯜꯂꯛꯄꯁꯨ ꯌꯥꯏ ꯆꯠꯂꯣ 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 ꯍꯥꯏꯕꯅꯤ ꯏꯆꯦ ꯑꯩ ꯊꯣꯏꯕ ꯀꯅꯥꯝ ꯂꯩꯇꯕ꯭ꯔꯅꯦ ꯏꯆꯦ ꯂꯩꯇ꯭ꯔꯣ ꯃꯥꯃꯥ ꯀꯩ ꯂꯩꯔꯒꯦ ꯃꯥꯃꯥ 이마디 마타 인걸 자기에 ꯀꯩꯁꯨ ꯅꯠꯇꯦꯗ ꯑꯌꯤꯡꯕꯤꯗꯨ ꯉꯁꯥꯏ ꯊꯣꯛꯈꯤꯕꯗꯩ ꯍꯟꯖꯤꯜꯂꯛꯇꯕ ꯁꯤꯗꯒ ꯂꯥꯛꯄ꯭ꯔꯥ ꯍꯥꯏꯅ ꯍꯪꯒꯦ ꯂꯥꯛꯏꯕ 마마 시다디 람디 아디 아니에 사부 영 ꯌꯥꯔꯦ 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 ꯑꯩ ꯁꯨꯝ ꯌꯦꯡꯉꯨꯔꯒꯦ ꯆꯠꯂꯒꯦꯀꯣ 마마 호레 이마 라게 웅라케고 ꯍꯣꯏ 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 아잉비 아이는 너무 그럼 너 wakal 단식이 năng em chăm chỉ hay bay khăng năng này nụ xem suy khăng adu madu ai thok padi yaro năng ma pa bai su khara dikhalu ka jaro 다투바 ꯑꯩ ꯌꯥꯝ ꯆꯝꯅ ꯍꯤꯡꯖꯔꯛꯄꯅꯦ ꯑꯗꯨꯕꯨ ꯈꯪꯍꯧꯗꯕ ꯅꯣꯡꯂꯩ ꯑꯃꯅ ꯅꯪꯒꯤ ꯅꯅꯥꯛꯇ ꯇꯝꯅ ꯄꯨꯔꯛꯀꯦ ꯏꯁꯥꯒꯤ ꯍꯣꯡꯂꯛꯂꯤꯕ ꯃꯑꯣꯡꯁꯦ ꯏꯁꯥꯅ ꯐꯥꯎ ꯀꯔꯤꯅꯣ ꯍꯥꯏꯕ ꯈꯪꯖꯗꯦ ꯑꯗꯨꯕꯨ ꯊꯃꯣꯏꯗꯗꯤ ꯅꯨꯡꯉꯥꯏꯖꯕ ꯏꯪꯍꯟꯕꯒꯤ ꯏꯍꯨꯜ ꯑꯃꯗꯤ ꯐꯥꯎꯔꯛꯈꯤ 이홀두나 아이부 nangi nanakda 오이내자닝마 파우라키 다토이바 나 아이부 티나 앙바 티나 짜이부다 아이 까리슈 사우데 사우부수 ngam데 아두부 ngasidi ay ikaiba na sining babaw ni 영어 임비 엠마 펌세 라고서 그 죽이들 아이기 말은 난 그게 강하게 에시카 나노 그래 되게 라고나 없이 난 강하고 아이부나 코이나 이마이베 마기 마차네 칼리보다 에디나테 마이마사나 바디 시크라바네 ꯑꯩꯅ ꯍꯥꯏꯔꯤꯁꯦ ꯑꯁꯦꯡꯕꯅꯦ ꯌꯦꯡꯕꯤ ꯉꯁꯤꯗꯤ ꯑꯩꯒꯤ ꯄꯨꯟꯁꯤꯒꯤ ꯍꯧꯈ꯭ꯔꯕ ꯋꯥꯔꯤ ꯈꯔ ꯅꯪꯅ ꯈꯪꯗꯕ ꯌꯥꯗꯕ ꯃꯇꯥꯡ ꯌꯧꯔꯛꯑꯦ ꯑꯩ ꯏꯝꯐꯥꯜꯗꯒꯤ ꯈꯔ ꯍꯥꯏꯗꯕ ꯃꯐꯝ ꯑꯃꯗꯒꯤꯅꯤ ꯀꯣꯂꯦꯖꯁꯦ ꯅꯨꯄꯤꯒ ꯀꯥꯔꯛꯇꯗꯤ ꯀꯣꯂꯦꯖ ꯑꯝꯇ ꯃꯥꯟꯗꯦꯗ ꯂꯤꯟꯊꯣꯏ ꯂꯥꯛꯄ ꯉꯥꯏꯕ ꯑꯣꯏꯅ ꯁ꯭ꯋꯥꯏꯗ ꯑꯝꯇ ꯐꯝꯁꯦ ꯀꯩꯒꯤ ꯃꯊꯦꯜ ꯁꯥꯟꯅꯔꯛꯄ ꯀꯥꯡꯁꯣꯏ ꯆꯥꯔꯦ ꯉꯁꯤꯗꯤ ꯏꯇꯥꯎ ꯃꯤꯗꯤ ꯅꯨꯄꯤꯅꯒ ꯐꯨꯔꯤꯠ ꯄꯤꯔꯛꯑꯦ ꯄꯥꯎ ꯑꯃ ꯇꯥꯏꯀꯣ ꯀꯅꯥꯅꯣꯅꯦ ꯃꯔꯥꯏꯕꯛ ꯄꯣꯟꯗꯧꯅ ꯐꯈ꯭ꯔꯦꯗ ꯃꯤꯗꯤ ꯅꯨꯄꯥꯅ ꯄꯤꯅꯩ ꯍꯥꯏ ꯅꯨꯄꯤꯅꯒ ꯄꯤꯔꯛꯑꯕ ꯑꯣꯏꯔꯦ ꯃꯤ ꯃꯆꯥꯗꯤ ꯃꯔꯥꯏꯕꯛ ꯌꯥꯝ ꯐꯈ꯭ꯔꯦ ꯈꯪꯗꯦꯗ ꯅꯣꯏ ꯂꯧꯒꯦꯒ ꯂꯧꯖꯔꯣꯏ ꯑꯩꯗꯤ ꯃꯁꯛꯇꯨ ꯎꯕꯗ ꯈꯥꯔꯦ ꯍꯥꯏꯁꯨ ꯍꯥꯏꯕꯅꯤ ꯈꯥꯕꯩꯕꯣ ꯑꯗꯨ ꯅꯨꯄꯤꯗꯨ ꯅꯠꯇ꯭ꯔꯗꯤ ꯅꯪꯒꯤ ꯅꯨꯄꯤ ꯑꯝꯇ ꯂꯩꯖꯗ꯭ꯔꯕꯣ ꯃꯁꯛꯀꯤ ꯋꯥ ꯇꯣꯛꯈ꯭ꯔꯣꯃꯤ ꯃꯌꯥꯗꯨꯕꯨ ꯈꯥꯏꯔꯣ ꯆꯧꯔꯤꯔꯣ ꯃꯦꯟ ꯃꯥꯅ ꯃꯤꯇꯥ ꯇꯥꯗꯦꯕ ꯈꯥꯛꯄ ꯆꯧꯕ ꯆꯞ ꯃꯥꯟꯅꯗ꯭ꯔꯣ ꯑꯃꯨꯛꯀ ꯔꯦꯟꯃꯗꯨꯁꯨ ꯃꯌꯥꯗꯨ ꯆꯧꯋꯦ ꯍꯥꯏꯔꯒ ꯀꯣꯛ ꯌꯥꯕꯗꯨꯕꯨ ꯑꯗꯨꯒꯤ ꯍꯥꯏꯔꯨꯔꯗꯤ ꯑꯩꯈꯣꯏ ꯇꯣꯂꯦꯟ ꯏꯐ ꯐꯩꯗ ꯃꯁꯛ ꯐꯖꯕ ꯑꯃ ꯁꯪꯉꯤꯗꯅ ꯑꯩꯗꯤ ꯌꯥꯗ꯭ꯔꯤ ꯐꯥꯎ ꯕꯤꯛ ꯇꯛꯈꯤꯗꯣꯏꯅꯤ ꯑꯗꯨꯕꯨ ꯂꯤꯟꯊꯣꯏꯁꯦ ꯑꯅꯝꯗꯤ ꯐꯖꯅ ꯀꯜꯂꯤꯍꯦ ꯃꯉꯣꯟꯗ ꯇꯩ ꯑꯗꯨꯃꯥꯏꯅ ꯅꯨꯡꯗꯒ ꯇꯛꯑꯗꯤ ꯅꯍꯥꯟ ꯅꯠꯇꯕ ꯂꯤꯟꯊꯣꯏꯅꯤꯅꯦ ꯅꯣꯏ ꯁꯥꯏ ꯂꯥꯛꯑꯦꯍꯦ ꯇꯣꯂꯦꯟ
ꯂꯤꯟꯊꯣꯏ ꯅꯣꯏ ꯍꯦꯔꯣ ꯄꯛꯇꯕꯁꯦ ꯑꯥꯂꯦꯔꯇꯣ ꯑꯩꯗꯤ ꯃꯥ ꯎꯅꯤ ꯈꯟꯕꯗ ꯀꯣꯂꯦꯖꯀ ꯁꯨꯡꯀꯥ ꯀꯥꯖꯅꯤꯡꯗꯦ ꯑꯩꯒꯤ ꯍꯦꯔꯣꯅꯤꯗꯤ ꯍꯥꯏꯔꯛꯀꯅꯨꯀꯣ ꯑꯁ ꯃꯤ ꯃꯑꯣꯡ ꯑꯃ ꯇꯧꯕꯅꯤꯀꯣ ꯉꯁꯤꯗꯤ ꯑꯩ ꯇꯧꯒꯦ ꯌꯦꯡꯉꯨ ꯀꯩꯁꯨ ꯇꯧꯔꯨꯅꯨ ꯇꯨꯃꯤꯟꯅ ꯑꯗꯨꯝ ꯆꯠꯁꯤ ꯆꯦꯛꯇꯤ ꯆꯦꯛꯁꯤꯜꯂꯨꯀꯣ ꯂꯤꯟꯊꯣꯏ ꯏꯀꯥꯏ ꯈꯪꯗꯕ ꯃꯤꯁꯦ ꯇꯧꯒꯦꯗ ꯉꯝꯕꯅꯤ ꯊꯣꯏ ꯑꯝꯇ ꯉꯥꯏꯈꯣ ꯑꯝꯇ ꯉꯥꯏꯈꯣꯕ ꯅꯪ ꯀꯩ ꯈꯜꯂꯛꯀꯦꯕ ꯑꯩꯗꯤ ꯃꯤꯗꯧꯅ ꯀꯣꯏꯅꯤꯅ ꯍꯥꯏꯕꯁꯨ ꯍꯩꯇꯦ ꯉꯁꯤꯗꯤꯅꯦ ꯄꯥꯎꯈꯨꯝ ꯄꯤꯔꯝꯃꯨ ꯇꯣꯂꯦꯟ ꯅꯪ ꯁꯥꯎꯕꯗꯤ ꯁꯥꯎꯅꯨ ꯂꯤꯟꯊꯣꯏꯅ ꯅꯪꯉꯣꯟꯗ ꯌꯥꯗ꯭ꯔꯤꯁꯦ ꯃꯔꯝ ꯑꯃ ꯂꯩꯌꯦꯕ ꯑꯗꯨ ꯀꯔꯤ ꯃꯔꯝꯅꯣꯕ ꯃꯔꯝꯗꯣ ꯍꯥꯏꯕ ꯌꯥꯗꯕꯒꯤꯅꯦꯕ ꯑꯗꯨꯒꯤ ꯁꯔꯨꯛ ꯅꯪ ꯃꯥꯒꯤ ꯋꯥꯈꯜ ꯊꯥꯗꯣꯛꯑꯣ ꯃꯔꯝ ꯆꯥꯃꯁꯨ ꯂꯩꯁꯅꯨ ꯃꯗꯨ ꯑꯩꯉꯣꯟꯗ ꯀꯩꯁꯨ ꯊꯣꯏꯗꯣꯛꯇꯦ ꯑꯗꯨ ꯃꯔꯝꯗꯣ ꯀꯩꯅꯣ ꯑꯁꯦꯡꯕꯗꯣ ꯑꯝꯇ ꯍꯥꯏꯔꯝꯃꯣꯕ ꯑꯩꯗꯤ ꯂꯤꯟꯊꯣꯏ ꯀꯥꯎꯕꯗꯤ ꯁꯨꯡꯉꯝ ꯉꯝꯃꯣꯏ ꯑꯁ ꯅꯪ ꯋꯥꯈꯜ ꯇꯥꯗ꯭ꯔꯕ ꯃꯥꯜꯂꯦꯗ ꯂꯤꯟꯊꯣꯏꯁꯦ ꯃꯣꯏ ꯃꯥꯅꯅꯦ ꯅꯨꯄꯥ ꯑꯇꯣꯞꯄ ꯑꯃꯗꯅꯦ ꯂꯨꯍꯣꯡꯅꯕ ꯍꯥꯏꯅ ꯁꯤꯡꯅꯈ꯭ꯔꯦꯕ ꯂꯨꯍꯣꯡꯕꯩ ꯃꯇꯝꯁꯨ ꯂꯦꯞꯈ꯭ꯔꯦ ꯑꯗꯨꯅ ꯌꯥꯔꯔꯣꯏꯕ ꯂꯤꯟꯊꯣꯏ ꯆꯠꯁꯤꯜꯂꯛꯑꯣ ꯅꯨꯡꯁꯤꯔꯛꯇꯕ ꯀꯩꯅꯣ ꯂꯤꯟꯊꯣꯏ ꯅꯪ ꯂꯨꯍꯣꯡꯗꯣꯔꯒ ꯑꯩꯉꯣꯟꯗ ꯄꯥꯎꯒ ꯑꯃꯠꯇ ꯍꯥꯏꯔꯛꯇꯦꯅ ꯑꯁ ꯅꯪ ꯁꯤꯁꯨ ꯄꯪꯈ꯭ꯔꯦꯍꯦ ꯇꯣꯂꯦꯟꯅ ꯂꯤꯟꯊꯣꯏꯗ ꯆꯒꯠ ꯆꯒꯠ ꯇꯧꯕꯁꯤꯗꯅꯦ ꯃꯇꯨꯡꯗ ꯇꯧꯗꯅꯕ ꯑꯩꯅ ꯍꯥꯏꯖꯤꯟꯕꯅꯦ ꯅꯪꯗꯤ ꯌꯥꯝ ꯁꯤꯡꯉꯤꯅ चलो चिंता चिंता कहीं नहीं जाइए चलो थादो कहीं नहीं जाइए चलो Kedoriamo 한기에 묵그래 아무튼 이제 बेमा हौखरबदी हौखरेदना करिगिनो नंगना अदो यामना खंजलुरिदुबो नसा सोकननबा लाओ लाओ इमाना चाक लोरबने चाक चाथोरसे इमा चाबिरोरो आई चानिंद्रे कइनो नंगना ngangiदुबो इमा इचा खक लेरगा आई तुमदा कमाइन चादोइनो हाय अदुगने वाफमसे नंग दा थोइबे ताहनबे यादेको मागा तारदी सालान छादोरी पोनिको लाओ लाओ इमा चाक थिरमगे लाओ को Oh, masih lain nih. Kayak cili berandi. Ay dukaan na po lay rugi tau bani. Nang mulai kam padro ba? Pai, dathoy bani piram basa suggestion do. Ay lo na pa Oh, lore. pare pare. Ato nang freedom sila ko ni. Ay horan tila ke ko. Hoy, Nang siling tu day like rata mo ko. hoy tanggi. Pare pare. Jos jos. ꯀꯩꯗꯧꯔꯒꯦ ꯃꯤ ꯅꯪꯕꯣ ꯏꯔꯥꯡ ꯍꯦꯛ ꯂꯥꯡꯉꯗꯅ ꯇꯞꯅ ꯆꯦꯜꯂꯛꯄ ꯌꯥꯗ꯭ꯔꯣ Kainom haibiyura. ꯀꯩꯅꯣꯕ Dathoy bala aure.
ꯆꯦ ꯑꯩꯅ ꯍꯥꯏꯁꯦ ꯇꯥꯏ ꯍꯣꯔꯦꯟ ꯎꯅꯕ ꯂꯥꯛꯀꯅꯤ ꯍꯥꯏꯕꯅꯦ ꯆꯤꯆꯦꯗꯅꯦ ꯄꯥꯎ ꯇꯝꯃꯨꯆꯣꯅ ꯆꯦꯜꯂꯛꯏꯅꯦ ꯑꯩ ꯆꯠꯂꯒꯦꯀꯣ ꯑꯩ ꯆꯠꯂꯦꯀꯣ ꯃꯥ ꯍꯜꯂꯛꯑꯦ ꯇꯥꯔꯒ ꯑꯩꯒꯤ ꯃꯤꯍꯨꯟꯁꯤꯅ ꯈꯣꯡꯖꯦꯜ ꯌꯥꯡꯈꯠꯂꯛꯏꯁꯤꯅ ꯀꯩꯒꯤ ꯏꯀꯥꯏꯕꯅ ꯀꯩꯅꯣꯝ ꯇꯧꯔꯦꯗ ꯅꯪ ꯆꯠꯂꯨꯕꯗꯣ ꯀꯃꯥꯏꯅ ꯇꯧꯔꯒꯦꯅꯦ ꯈꯔ ꯀꯥꯟꯅꯔꯛꯄ꯭ꯔꯣ ꯇꯥꯃꯣ ꯀꯥꯟꯅꯕꯩ ꯋꯥꯗꯤꯅꯦ ꯁꯥꯊꯤꯅ ꯀꯥꯟꯅꯈ꯭ꯔꯖꯥꯠꯅꯤꯀꯣ ꯑꯩꯈꯣꯏ ꯉꯥꯗꯨꯅꯅꯦ ꯃꯌꯥꯝꯅ ꯄꯨꯊꯣꯛꯅꯔꯤꯕ ꯉꯥꯗꯨꯗꯒꯤ ꯆꯥꯎꯕꯁꯨ ꯑꯣꯍꯣ. ꯐꯖꯕꯁꯨ ꯈ꯭ꯋꯥꯏꯗꯒꯤ ꯍꯦꯜꯂꯤ ꯃꯌꯥꯝꯅ ꯗꯤꯃꯥꯟ ꯂꯩꯈ꯭ꯔꯖꯥꯠꯅꯤꯀꯣ ꯑꯗꯨ ꯇꯥꯃꯣ ꯃꯊꯪ ꯆꯍꯤꯗꯗꯤꯅꯦ ꯉꯥꯁꯦ ꯈꯔ ꯍꯦꯟꯅ ꯄꯨꯊꯣꯛꯅꯕ ꯑꯝꯇ ꯍꯣꯠꯅꯃꯤꯟꯅꯁꯤ ꯍꯣꯏꯅꯦ ꯍꯣꯏꯅꯦ ꯇꯧꯁꯤꯅꯦ ꯑꯗꯣ ꯏꯆꯤꯟ ꯏꯅꯥꯎ ꯈꯛ ꯂꯩꯕ ꯌꯨꯝꯁꯤꯗ ꯅꯪꯅ ꯌꯨꯝꯁꯦ ꯊꯥꯗꯣꯛꯂꯒ ꯀꯨꯏꯅ ꯍꯜꯂꯛꯇꯕꯁꯦ ꯏꯌꯥꯝꯕ ꯅꯨꯡꯉꯥꯏꯐꯝ ꯈꯪꯗꯦꯅꯦ ꯌꯥꯔꯦ ꯑꯩꯈꯣꯏ ꯇꯥꯃꯣ ꯍꯧꯅꯕꯤ ꯇꯧꯔꯗꯧꯅꯤ ꯁꯝꯅ ꯍꯥꯏꯔꯕꯗꯅꯦ ꯏꯁꯤꯡ ꯂꯩꯇꯕ ꯄꯨꯈ꯭ꯔꯤꯗ ꯉꯥꯅ ꯂꯩꯕ ꯉꯝꯗꯕꯒꯨꯝ ꯅꯪ ꯎꯗꯕꯁꯦ ꯏꯌꯥꯝꯕ ꯌꯥꯝ ꯋꯥꯏꯅꯦ ꯑꯩꯈꯣꯏ ꯇꯥꯃꯣ ꯍꯧꯅꯕꯤ ꯇꯧꯔꯗꯧꯅꯤ ꯁꯤꯗꯩꯗꯤ ꯆꯍꯤ ꯑꯃꯃꯨꯛ ꯂꯩꯗꯣꯔ ꯁꯤꯗꯤ ꯑꯌꯥꯀꯥꯆꯥ ꯅꯪ ꯁ꯭ꯀꯨꯜ ꯍꯜꯂꯛꯑꯕꯣ ꯏꯅꯥꯎ ꯍꯜꯂꯛꯑꯝꯃꯦꯗꯅ ꯑꯍꯣꯏ ꯏꯇꯩꯃ ꯅꯪ ꯂꯩꯇꯕꯗꯅꯦ ꯅꯌꯥꯝꯕꯁꯦ ꯆꯥꯔꯝ ꯊꯛꯂꯝꯒ ꯑꯝꯇ ꯈꯪꯗ꯭ꯔꯕꯅꯤꯍꯦ ꯏꯅꯥꯎꯗꯅꯤ ꯁꯣꯜꯂꯒ ꯂꯩꯔꯤꯁꯦ ꯑꯗꯣ ꯏꯇꯩꯃ ꯏꯁꯤꯡ ꯒ꯭ꯂꯥꯁ ꯑꯃ ꯊꯛꯀꯦꯅ ꯍꯣꯏ ꯑꯩ ꯏꯁꯤꯡ ꯂꯧꯔꯨꯔꯒꯦꯀꯣ ꯑꯗꯣ ꯀꯥꯆꯥ ꯅꯪ ꯑꯩ ꯀꯩ ꯂꯩꯔꯛꯀꯦ ꯍꯥꯏꯕ ꯉꯥꯏꯈꯣ ꯅꯪ ꯂꯥꯏꯔꯤꯛ ꯇꯧꯕ꯭ꯔꯕ ꯐꯖꯅ ꯑꯗꯣ ꯑꯩꯒꯤꯗꯤ ꯀꯩ ꯂꯩꯔꯛꯀꯦ ꯍꯥꯏꯕ ꯑꯩꯅ ꯍꯪꯉꯤꯁꯦ ꯍꯥꯟꯅ ꯈꯨꯝꯃꯨ ꯅꯪ ꯂꯥꯏꯔꯤꯛ ꯐꯖꯅ ꯇꯧꯕ꯭ꯔꯕ ꯇꯧꯋꯦ ꯄꯄꯥꯒ ꯃꯃꯥꯒꯅ ꯍꯥꯏꯕ ꯏꯟꯕ꯭ꯔꯣ ꯏꯜꯂꯤ ꯑꯗꯣ ꯑꯩꯒꯤꯗꯤ ꯀꯩ ꯂꯩꯔꯛꯀꯦ ꯍꯥꯏꯕ ꯅꯪꯒꯤ ꯑꯩ ꯀꯤꯝ ꯂꯩꯇ꯭ꯔꯦꯅꯦ ꯑꯦ ꯐꯥꯒꯤ ꯇꯧꯅꯤꯅꯦ ꯂꯩꯔꯛꯑꯦ ꯑꯆꯥꯄꯣꯠꯁꯨ ꯂꯩꯔꯛꯑꯦ ꯐꯤꯔꯣꯜ ꯐꯖꯕꯁꯨ ꯂꯩꯔꯛꯑꯦ ꯆꯠꯂꯣ ꯐꯤ ꯍꯣꯡꯗꯣꯛꯑꯒꯅꯦ ꯂꯥꯎꯀꯣ ꯑꯗꯨꯅꯦꯕ ꯀꯥꯆꯥ ꯑꯩ ꯐꯤ ꯍꯣꯡꯗꯣꯛꯑꯒꯦꯀꯣ ꯐꯔꯦ ꯑꯗꯨꯗꯤ ꯅꯪ ꯅꯨꯡꯉꯥꯏꯅ ꯄꯣꯊꯥꯔꯣꯀꯣ ꯑꯩ ꯇꯥꯃꯣ ꯏꯌꯥꯝꯕꯁꯨ ꯉꯥꯏꯍꯥꯛ ꯆꯠꯊꯣꯛꯂꯨꯈꯤꯒꯦ 이네 ꯍꯩꯃꯥ ꯊꯣꯏꯕ ꯅꯪ ꯂꯥꯛꯏꯔꯣ ꯆꯪꯉꯣ ꯀꯩꯅꯣꯅꯦ ꯃꯁꯤꯕꯣ ꯆꯪꯉꯣ ꯊꯣꯏꯕ ꯅꯪꯕꯨ ꯀꯔꯝ ꯀꯥꯟ ꯂꯥꯛꯏꯅꯣ ꯁꯦ ꯐꯝꯃꯨꯁꯦ ꯉꯁꯥꯏ ꯂꯥꯛꯄꯅꯤꯅꯦ ꯀꯩ ꯏꯟꯖꯥꯡ ꯊꯣꯡꯗꯣꯏꯅꯣ 이네 ꯄꯣꯡ ꯍꯋꯥꯏ ꯊꯣꯡꯒꯦ ꯇꯧꯕ ꯑꯗꯨꯒ ꯅꯆꯟꯅꯨꯄꯤꯅ ꯀꯥꯡꯍꯧ ꯑꯃ ꯉꯧꯔꯝꯃꯦ 이네기네ꯗꯅ ꯑꯩꯅ ꯑꯥꯗꯒꯤ ꯐꯤ ꯑꯃ ꯂꯩꯔꯛꯄꯅꯤ ꯁꯤ ꯄꯥꯝꯕ꯭ꯔꯥ ꯌꯦꯡꯉꯨꯅꯦ ꯑꯩꯅ ꯍꯦꯛ ꯄꯥꯝꯖꯕ ꯍꯥꯏꯗꯨ ꯊꯣꯛꯏ ꯅꯪꯗꯤ ꯐꯤꯒ ꯂꯩꯕ ꯌꯥꯝ ꯍꯩꯅ 이네 ꯑꯗꯨꯗꯤꯅꯦ ꯑꯩ ꯊꯣꯏꯊꯣꯏꯕꯧꯇ ꯑꯝꯇ ꯆꯪꯉꯨꯈꯤꯒꯦ ꯆꯪꯉꯨꯔꯣ ꯅꯪ ꯂꯥꯛꯇꯦꯅ ꯌꯥꯝ ꯁꯣꯟꯖꯕꯅꯦ ꯍꯣꯏ ꯆꯧꯈꯤꯒꯦꯅꯦ ꯑꯩ ꯎꯅꯤꯡꯗꯗꯅ ꯂꯣꯜꯂꯕ ꯅꯠꯇ꯭ꯔꯣ ꯑꯩꯒꯤ ꯄꯨꯛꯅꯤꯡ ꯐꯔꯦ ꯆꯠꯂꯒꯦ ꯑꯩꯒꯤ ꯋꯥꯈꯜ ꯄꯣꯊꯥꯐꯝꯕꯨ ꯍꯌꯦꯡ ꯏꯕꯥꯅꯤꯒꯤ ꯎꯅꯐꯝ ꯄꯨꯈ꯭ꯔꯤ ꯃꯄꯥꯜꯗ ꯊꯣꯛꯂꯛꯎꯀꯣ ꯊꯣꯛꯂꯛꯀꯗ꯭ꯔꯣ ꯆꯠꯂꯒꯦ ꯍꯧꯔꯛꯂꯦ ꯊꯃꯣꯏ ꯑꯩꯗꯤ ꯉꯥꯎꯔꯦꯅꯦ ꯊꯣꯊꯣꯏ ꯗꯥ ꯆꯪꯉꯛꯑꯣ ꯂꯥꯏꯔꯤꯛ ꯇꯧꯔꯝꯃꯤꯔꯣ ꯅꯪꯕꯣ ꯗꯥ ꯂꯥꯛꯄꯁꯦ ꯋꯥꯈꯜꯁꯦ ꯌꯥꯝ ꯆꯥꯎꯊꯣꯛꯏꯉꯣ ꯄꯨꯄꯨꯗꯤ ꯊꯕꯛ ꯍꯜꯂꯛꯇ꯭ꯔꯤꯕꯣ ꯍꯜꯂꯛꯇ꯭ꯔꯤꯌꯦ ꯁꯦ ꯐꯖꯕ꯭ꯔꯥ ꯌꯦꯡꯉꯨ ꯄꯥꯝꯕ꯭ꯔꯥ ꯌꯦꯡꯉꯨꯁꯤ ꯗꯥꯅ ꯂꯩꯔꯛꯄ ꯐꯨꯔꯤꯠꯇꯨꯅꯤ ꯑꯌꯥ ꯃꯆꯨꯁꯦ ꯌꯥꯝ ꯐꯖꯩꯌꯦ ꯑꯩꯅ ꯄꯥꯝꯕꯗꯣ ꯊꯣꯛꯑꯦ ꯑꯗꯨꯗ ꯆꯤꯆꯦꯒꯤꯗꯤ ꯀꯩ ꯂꯩꯔꯛꯀꯦ ꯃꯥꯏꯗꯤ ꯀꯩꯁꯨ ꯂꯩꯔꯛꯇ꯭ꯔꯦ ꯃꯊꯪ ꯆꯠꯄꯗ ꯑꯣꯏꯅ ꯂꯩꯔꯛꯑꯒꯦ ꯑꯁ ꯆꯤꯆꯦꯗꯤ ꯃꯕꯨꯛꯅꯤꯡ ꯌꯥꯝ ꯅꯨꯡꯁꯤꯔꯅꯤꯕꯣ ꯀꯩꯁꯨ ꯈꯜꯂꯝꯃꯣꯏꯗ ꯐꯔꯦꯁꯦ ꯅꯪꯕꯨ ꯆꯥꯛ ꯊꯣꯡꯉꯕꯣ ꯊꯣꯡꯗ꯭ꯔꯤꯌꯦ ꯉꯥꯛꯇꯪ ꯂꯩꯔꯒ ꯊꯣꯡꯒꯦ ꯇꯧꯕꯅꯤ ꯑꯣ ꯅꯣꯏ ꯄꯨꯄꯨ ꯍꯜꯂꯛꯑꯗꯤ ꯋꯥꯔꯕꯅꯤꯅ ꯆꯥꯛ ꯂꯥꯝꯃꯦ ꯍꯥꯏꯔꯅꯤ ꯆꯥꯛꯇꯣ ꯊꯣꯡꯇꯣꯛꯑꯣꯗꯅ ꯉꯁꯤꯒꯤꯗꯤ ꯗꯥꯁꯨ ꯆꯠꯂꯒꯦ ꯍꯣꯏ ꯑꯩꯈꯣꯏ ꯆꯦꯡ ꯂꯩꯇꯝꯅꯤꯅꯦ ꯄꯨꯄꯨꯅ ꯂꯧꯔꯛꯀꯗꯕꯅꯤꯅꯦ ꯀꯥꯎꯏꯅꯦ
ꯑꯣ ꯆꯠꯈ꯭ꯔꯦ ꯆꯠꯈ꯭ꯔꯦ ꯊꯤꯔꯁꯨ ꯐꯪꯉꯔꯣꯏ ꯍꯧꯖꯤꯛ ꯆꯠꯈꯤꯗ ꯉꯥꯏꯔꯤꯝ ꯏꯆꯦ ꯁꯤ ꯐꯨꯔꯤꯠꯁꯦ ꯐꯖꯕ꯭ꯔꯥ ꯌꯦꯡꯉꯨꯅꯦ ꯁꯤꯁꯦ ꯍꯧꯖꯤꯛ ꯗꯥꯅ ꯂꯩꯔꯛꯏꯅꯦ ꯐꯖꯕ꯭ꯔꯥ ꯁꯤꯁꯦ ꯁꯤꯁꯦ ꯐꯖꯩꯀꯣ ꯌꯥꯝꯅ ꯆꯤꯆꯦ ꯀꯩꯗꯧꯔꯒꯦ ꯊꯣꯏꯊꯣꯏ ꯃꯃꯥꯒꯤꯁꯨ ꯐꯤ ꯂꯩꯔꯦ ꯑꯗꯨꯒ ꯅꯪꯒꯤꯁꯨ ꯂꯩꯔꯦ ꯂꯣꯏꯅꯃꯛꯀꯤꯗꯤ ꯂꯩꯔꯦ ꯁꯦ ꯁꯤꯊꯣꯏ ꯁꯤ ꯂꯧꯁꯤꯜꯂꯣ ꯄꯨꯄꯨꯅ ꯆꯦꯡ ꯄꯨꯔꯛꯑꯕꯅꯤ ꯏꯁꯨ ꯂꯤꯟꯊꯣꯏꯁꯨ ꯂꯩꯗꯅ ꯍꯣꯏ ꯄꯨ ꯁꯦ ꯆꯥꯛ ꯊꯣꯡꯗꯣꯛꯎꯔꯣ ꯆꯠꯂꯣ ꯄꯨꯄꯨꯁꯨ ꯆꯥꯛ ꯂꯥꯝꯃꯦ ꯍꯣꯏ ꯄꯨꯄꯨ ꯑꯩ ꯉꯥꯏꯍꯥꯛ ꯄꯣꯊꯥꯒꯦꯀꯣ ꯑꯗꯨꯗꯤ ꯑꯩꯁꯨ ꯆꯠꯂꯒꯦꯀꯣ ꯃꯤꯅ ꯂꯣꯏꯁꯟꯗ ꯉꯥꯏꯔꯤ ꯀꯥꯆꯥ ꯅꯪ ꯂꯥꯛꯄꯗꯩ ꯀꯥꯁꯤ ꯆꯥꯏꯕ ꯍꯦꯟꯖꯤꯜꯂꯦ ꯑꯗꯨꯕꯨꯗꯤ ꯂꯣꯏꯁꯤꯟꯕꯤꯅꯕ ꯑꯕꯣꯛ ꯅꯪ ꯂꯩꯔꯤꯁꯤꯗꯤ ꯃꯥꯏ ꯑꯕꯣꯛꯁꯤ ꯇꯥꯔꯛꯀꯅꯤꯕ ꯍꯌꯦꯡꯒꯤ ꯁꯣꯔ ꯁꯣꯔꯦ ꯈꯪꯅꯦꯕ ꯍꯦ ꯅꯪ ꯉꯁꯤ ꯂꯤꯟꯊꯣꯏꯒ ꯎꯅꯒꯗꯕꯒ ꯂꯩꯇ꯭ꯔꯣ ꯉꯥꯏꯍꯥꯛꯇꯪ ꯆꯧꯁꯤꯔ ꯈꯜꯂꯤ ꯏꯇꯩꯃ ꯑꯣ ꯑꯗꯨꯗꯤꯅꯦ ꯐꯤꯁꯦ ꯏꯇꯩꯃꯅ ꯅꯍꯥꯟ ꯂꯤꯟꯊꯣꯏꯗ ꯄꯛꯆꯒꯗ꯭ꯔꯅ ꯂꯩꯍꯧꯕꯅꯦꯕ ꯅꯪꯅ ꯆꯠꯂꯒꯗꯤ ꯏꯇꯩꯃꯅ ꯄꯤꯔꯛꯑꯦꯅ ꯈꯔ ꯄꯤꯕꯤꯔꯝꯃꯣ ꯍꯣꯏ ꯑꯗꯨꯒꯅꯦ ꯀꯨꯏꯅ ꯄꯥꯈꯪ ꯑꯣꯏꯕꯁꯦ ꯐꯠꯇꯕꯅꯤꯀோ ꯌꯥꯔꯦ ꯏꯇꯩꯃ ꯆꯠꯂꯣꯕ ꯍꯣꯏꯕ ꯑꯗꯨꯝ ꯈꯧꯔꯥꯡꯅ ꯉꯥꯏꯔꯤꯗꯨꯕꯨ ꯀꯅꯥ ꯉꯥꯏꯔꯤꯅꯣ ꯍꯥꯏꯌꯣꯕ ꯀꯅꯥꯒꯨꯝꯕ ꯑꯃ ꯂꯩꯌꯦ ꯑꯣ ꯑꯩꯈꯣꯏꯗꯒ ꯍꯥꯏꯕ ꯌꯥꯗꯕ ꯆꯥꯔꯣꯏꯔꯦ ꯌꯥꯗꯦ ꯊꯃꯣꯏꯅꯨꯡꯗ ꯁꯨꯝ ꯂꯩꯖꯁꯅꯨ ꯐꯔꯦ ꯃꯤꯒꯤ ꯑꯆꯤꯛꯄ ꯊꯨꯒꯥꯏꯗꯨꯅ ꯑꯌꯦꯠꯄ ꯄꯤꯔꯨꯕ ꯑꯩꯒꯤ ꯏꯔꯥꯜ ꯑꯣꯏꯔꯦ ꯆꯠꯂꯒꯦ ꯅꯣꯡ ꯅꯤꯅꯤꯗꯪ ꯅꯪꯒꯤ ꯅꯅꯥꯛꯇꯩ ꯂꯥꯞꯊꯣꯛꯄꯗ ꯅꯪꯒꯤ ꯋꯥꯈꯜ ꯁꯨꯃꯥꯏꯅ ꯍꯣꯡꯒꯅꯤ ꯍꯥꯏꯕꯁꯦ ꯑꯩꯗꯤ ꯊꯥꯖꯔꯨꯗꯦ ꯑꯩ ꯇꯅ ꯅꯨꯡꯁꯤꯔꯨꯕꯒꯤ ꯏꯔꯥꯜꯅꯤ ꯋꯥꯖꯁꯅꯨ ꯑꯩ ꯅꯪ ꯂꯥꯛꯄ ꯉꯥꯏꯔꯝꯕꯅꯤ ꯍꯦ ꯂꯤꯟꯊꯣꯏ ꯑꯩꯗꯤ ꯅꯪ ꯅꯨꯡꯁꯤꯗꯅ ꯐꯥꯒꯤ ꯇꯧꯕꯅꯤ ꯑꯗꯨꯒ ꯅꯪꯅ ꯑꯁꯦꯡꯕꯩ ꯀꯞꯄꯤꯕ ꯁꯦ ꯀꯞꯀꯅꯨꯁꯦ ꯅꯪꯅ ꯁꯨꯃꯥꯏ ꯍꯦꯛ ꯇꯧꯕꯁꯦ ꯑꯩ ꯌꯥꯝ ꯄꯥꯈꯠꯂꯦ ꯌꯦꯡꯉꯨ ꯂꯤꯟꯊꯣꯏ ꯅꯪꯗꯤ ꯑꯩꯒꯤ ꯊꯋꯥꯏꯅꯤ ꯑꯩꯁꯤꯅ ꯅꯪꯒꯤ ꯇꯥꯏꯕꯪꯄꯥꯁꯤꯗ ꯂꯩꯔꯤꯕ ꯀꯅꯥꯝꯇꯅ ꯏꯊꯥꯅꯨꯡꯗꯒꯤ ꯅꯪꯕꯨ ꯃꯨꯟꯕ ꯉꯝꯂꯣꯏ ꯁꯦ ꯑꯗꯨ ꯁꯔꯨꯛꯄꯨꯗꯤꯅꯦ ꯁꯤ ꯐꯝꯃꯨ ꯂꯥꯎꯁꯤ ꯏꯇꯩꯃꯅꯅꯦ ꯅꯪꯒꯤꯅꯦ ꯄꯤꯔꯛꯄꯅꯦ ꯄꯥꯝꯕ꯭ꯔ ꯌꯦꯡꯉꯨꯁꯤ ꯀꯩꯗꯧꯔꯒꯦ ꯄꯥꯝꯕ꯭ꯔ ꯌꯦꯡꯉꯨꯗꯅ ꯏꯃꯥꯒꯤꯁꯨ ꯊꯣꯏꯊꯣꯏꯒꯤꯁꯨ ꯃꯈꯣꯏꯒꯤꯗꯤ ꯑꯃꯃꯝ ꯂꯣꯏ ꯂꯩꯔꯛꯏ ꯑꯩꯒꯤꯗꯤ ꯑꯝꯇ ꯂꯩꯕꯤꯔꯛꯇꯦ ꯑꯗꯨꯒꯤꯔꯣ ꯅꯪ ꯋꯥꯔꯧꯔꯤꯁꯦ ꯋꯥꯔꯧꯗꯦꯗ ꯁꯤ ꯄꯥꯝꯕ꯭ꯔ ꯌꯦꯡꯉꯨ ꯍꯟꯗꯛ ꯑꯩꯅ ꯅꯪꯒꯤ ꯅꯅꯥꯛ ꯂꯥꯛꯄ ꯊꯦꯡꯊꯔꯛꯏꯁꯦ ꯃꯁꯤ ꯁꯥꯕ ꯂꯣꯏꯕ ꯉꯥꯏꯕꯒꯤꯅꯦ ꯅꯪꯒ ꯐꯖꯅ ꯐꯝꯃꯤꯟꯅꯔꯒ ꯅꯪꯉꯣꯟꯗ ꯄꯤꯅꯤꯡꯗꯅ ꯇꯧꯕꯅꯦ ꯀꯩꯒꯤꯅꯣ ꯑꯁꯨꯛ ꯃꯃꯜ ꯇꯥꯡꯕꯁꯤꯕꯨ ꯑꯩꯒꯤꯗꯃꯛꯇ ꯁꯤꯗꯒꯤ ꯍꯦꯟꯅ ꯄꯤꯅꯤꯡꯕꯗꯤ ꯀꯌꯥꯅꯤ ꯉꯝꯗꯕꯒꯤ ꯇꯧꯕ ꯋꯥꯅꯤ ꯑꯝꯇ ꯁꯤꯖꯜꯂꯣꯕ ꯐꯖꯕ꯭ꯔ ꯌꯦꯡꯒꯦꯕ ꯁꯤꯖꯜꯂꯣ ꯌꯦꯡꯒꯦꯅꯦ ꯑꯁꯨꯛ ꯋꯥꯅ ꯍꯣꯠꯅꯖꯗꯨꯅ ꯁꯥꯖꯔꯛꯄꯁꯦ ꯀꯩꯁꯨ ꯍꯦꯛ ꯀꯥꯟꯅꯗꯦ ꯑꯔꯦꯝꯕꯗ ꯍꯦꯛ ꯂꯣꯏ ꯇꯥꯏ ꯀꯩꯅꯣꯗ ꯌꯥꯝ ꯊꯤꯔꯕ ꯍꯥꯏꯁꯦ ꯂꯤꯛꯁꯤꯗꯒꯤꯅꯦ ꯅꯪꯒꯤ ꯐꯖꯕꯒꯤ ꯃꯒꯨꯟꯅ ꯌꯥꯝ ꯍꯦꯟꯗꯣꯛꯈ꯭ꯔꯕ
ꯑꯗꯨꯅ ꯂꯤꯛꯁꯤ ꯌꯥꯝ ꯊꯤꯍꯧꯔꯕ ꯗꯥ ꯅꯪꯁꯦꯕ ꯏꯇꯥꯎ 이싱 ꯏꯇꯥꯎ ꯀꯩꯗꯧꯔꯒꯦꯅ Mama kanano sibo yang kizeye? Kaisu toroye, mama laisidi. masasi yam sokthana si urene matai ma sak te pijina betok sidana Hoi tamo. magi si punete na bagiti mate masasi da asopan amata sudi ꯑꯗꯨ ꯇꯥꯃꯣ ꯀꯃꯥꯏꯅ ꯇꯧꯁꯤꯒꯦ kamai to ba habu matam khare yingsin betare dra ado angang du kuirene amukte thindu so pakatna loiramani ꯍꯣꯏ ꯇꯥꯃꯣ ꯇꯥꯃꯣꯅꯗꯤ ꯅꯪ ꯍꯟꯈ꯭ꯔꯅꯣ ꯍꯥꯏ ꯀꯩꯒꯤꯅꯣ ꯍꯥꯏꯁꯦ ꯍꯌꯦꯡ ꯑꯌꯨꯛ ꯉꯟꯇꯥꯗꯣ ꯃꯣꯏ ꯍꯥꯏꯗꯣꯛꯄ ꯆꯠꯂꯒꯦ ꯂꯥꯛꯑꯣ ꯉꯝꯃꯔꯣꯏ ꯊꯥꯗꯣ ꯑꯩ ꯑꯗꯨꯝ ꯆꯠꯆꯈ꯭ꯔꯒꯦꯕ ꯑꯩ ꯉꯥꯏꯈꯣꯅꯦ ꯄꯥꯈꯤꯗꯕꯅꯤ ꯉꯥꯏꯈꯣ ꯊꯤꯕꯤꯒꯦꯅꯦ ꯄꯨꯄꯨ ꯍꯛꯆꯥꯡ ꯅꯨꯡꯉꯥꯏꯇꯕ꯭ꯔꯣ? ꯀꯩꯁꯨ ꯇꯧꯗꯦꯗ ꯋꯥꯈꯜ ꯅꯨꯡꯉꯥꯏꯇꯕ꯭ꯔꯣ ꯄꯨꯄꯨ? ꯁꯨꯊꯣꯏ ꯅꯪꯉꯣꯟꯗ ꯂꯣꯠꯂꯨꯗꯨꯅ ꯀꯩꯗꯧꯅꯅꯤ ꯄꯨꯄꯨꯁꯦ ꯃꯤꯒꯤ ꯁꯦꯜ ꯈꯔ ꯇꯣꯜꯂꯤꯅꯦ ꯍꯟꯗꯛ ꯄꯨꯄꯨꯅ ꯍꯛꯆꯥꯡ ꯉꯝꯗꯗꯅ ꯊꯕꯛ ꯃꯇꯝ ꯈꯔ ꯂꯦꯞꯄꯨꯕꯁꯤꯗ ꯅꯪꯒꯤ ꯁ꯭ꯀꯨꯜꯒꯤ ꯃꯤꯡꯁꯨ ꯆꯟꯗ꯭ꯔꯤꯗꯣ ꯁꯦꯜꯁꯨ ꯑꯃꯠꯇ ꯂꯩꯇ꯭ꯔꯦ ꯑꯗꯣ ꯄꯨꯄꯨ ꯑꯩ ꯐꯤ ꯁꯥꯕ ꯇꯝꯃꯒꯦ? ꯉꯥꯏꯈꯣ ꯏꯁꯨꯅ ꯀꯔꯤꯒꯤ ꯊꯕꯛ ꯁꯨꯔꯨꯗꯒꯦ ꯄꯨꯄꯨ ꯂꯩꯔꯤꯁꯤꯗꯤ ꯑꯗꯣ ꯄꯨꯄꯨ ꯁꯦꯟ ꯆꯤꯜꯂꯦ ꯍꯥꯏꯗꯨꯅ ꯀꯃꯥꯏꯅ ꯇꯧꯗꯣꯏꯕ? ꯃꯁꯨꯊꯣꯏ ꯄꯨꯄꯨ ꯋꯥ ꯍꯥꯏꯒꯦ ꯋꯥꯈꯜ ꯅꯨꯡꯉꯥꯏꯇꯕ ꯈꯟꯒꯅꯨꯀꯣ ꯑꯩꯈꯣꯏꯒꯤ ꯁꯟꯕꯤ ꯑꯃꯈꯛ ꯂꯩꯔꯤꯕꯁꯦ ꯑꯁꯤ ꯌꯣꯟꯊꯣꯛꯈ꯭ꯔꯁꯤ ꯑꯗꯨꯒ ꯀꯔꯤꯅꯣ ꯇꯥꯟꯅꯔꯁꯤ ꯄꯨꯄꯨ ꯑꯗꯨ ꯅꯠꯇꯗꯤ ꯑꯝꯇ ꯂꯩꯔꯔꯣꯏꯗ꯭ꯔꯣ? ꯑꯩꯁꯨ ꯈꯪꯉꯤ ꯏꯁꯨꯅ ꯁꯟꯁꯤꯕꯨ ꯀꯌꯥꯝ ꯅꯨꯡꯁꯤꯖꯕꯒꯦ ꯍꯥꯏꯕꯗꯨ ꯑꯗꯨ ꯄꯥꯝꯕꯩ ꯌꯦꯡꯉꯛꯄꯗ ꯃꯁꯤ ꯅꯠꯇ꯭ꯔꯕꯗꯤ ꯂꯩꯇ꯭ꯔꯦꯅꯦꯍꯦ ꯃꯁꯨ ꯑꯗꯣ ꯄꯨꯄꯨ ꯁꯦꯟ ꯂꯩꯔꯒ ꯑꯃ ꯂꯩꯁꯤꯀꯣ? ꯍꯣꯏ ꯂꯩꯁꯤ ꯃꯁꯨꯊꯣꯏ ꯄꯨꯄꯨꯁꯦ ꯅꯪꯒꯤ ꯅꯤꯡꯕ ꯑꯃꯠꯇ ꯊꯨꯡꯍꯟꯕ ꯉꯝꯗ꯭ꯔꯦ ꯅꯪꯒꯤ ꯈꯟꯕꯗ ꯄꯨꯄꯨꯁꯦ ꯌꯥꯝ ꯋꯥꯏꯅꯦ ꯄꯨꯄꯨ ꯑꯗꯨꯃꯥꯏꯅ ꯍꯥꯏ ꯀꯩꯒꯤꯅꯣ? ꯑꯩ ꯄꯨꯄꯨꯒꯤ ꯅꯥꯛꯇ ꯑꯁ ꯌꯥꯝ ꯅꯨꯡꯉꯥꯏ ꯂꯩꯁꯤꯗꯤ ꯀꯞꯀꯅꯨꯁꯦ ꯑꯩ ꯈꯪꯉꯤ ꯇꯥꯃꯣ ꯑꯩꯒꯤ ꯃꯔꯝꯗ ꯋꯥꯍꯪ ꯀꯌꯥ ꯍꯪꯅꯤꯡꯂꯝꯒꯅꯤ ꯑꯩ ꯂꯣꯏꯅ ꯍꯥꯏꯒꯦ ꯑꯩꯒꯤ ꯃꯤꯡ ꯆꯤꯡꯂꯦꯟ ꯀꯧꯏ ꯑꯩꯒꯤ ꯕꯥꯕꯗꯨ ꯀꯁꯇꯝ ꯑꯣꯐꯤꯁꯥꯔꯅꯤ ꯃꯣꯔꯦꯗ ꯌꯥꯝꯂꯕ ꯗ꯭ꯔꯒ ꯈꯔ ꯐꯥꯈꯤ ꯑꯗꯨꯗꯒꯤ ꯅꯨꯃꯤꯗꯥꯡꯗ ꯅꯨꯄꯥ ꯑꯅꯤꯈꯛ ꯂꯥꯛꯑꯒ ꯗ꯭ꯔꯒꯇꯣ ꯄꯨꯊꯣꯔꯛꯑꯣ ꯍꯥꯏꯈꯤ ꯃꯗꯨꯗ ꯑꯩꯒꯤ ꯕꯥꯕꯅ ꯃꯗꯨ ꯑꯩꯒꯤ ꯍꯛ ꯂꯩꯇꯦ ꯍꯥꯏꯈꯤ ꯃꯈꯣꯏꯒ ꯅꯤꯡꯉꯥꯏ ꯁꯪꯗꯥꯅꯔꯛꯄꯗꯒꯤ ꯃꯈꯣꯏ ꯑꯅꯤꯒꯤ ꯃꯔꯛꯇꯒꯤ ꯑꯃꯅ ꯅꯣꯡꯃꯩ ꯂꯧꯊꯣꯛꯂꯒ ꯕꯥꯕꯒ ꯏꯃꯥꯒꯗ ꯀꯥꯞꯂꯝꯃꯅꯤ
이봉옥이 머리마다 신호디 그남들 있더라고. Tamo, aigi ne hayuda. Aigi imisina tana kanama talaitre. Tamo hoina aigi thawai kan bibagi matam khara changja pham bibagi mapoksimagi chingmangam laroidaba laman ton sinjare. Matang chaba thoklabadi aina mating pangmangam bo chege. Ai amuk chalagi tamo. Ngai khone hojingna mafum kadai desa toriba. Aigi laibakshina puba mafam amada haibadani tamo. Ngai khone bungo chinglen. Nangna mafum khangdana chatkiba haibase. Iyambase wakan yam nungai horaroi. Nang chatkrana. Ichin inaugine ngagi pham khrale. Inaug thoibaga punna panaduna. Nungai na leino. Aise nangine amani haina khallu. Hai shuab ni tamo asuk chawgro pham si tamoi bani kaktana senab si wabsu phasan ware chinglenga punna senamira di khardi pharni dana Kaisu khallu no punsi haibase singakdani. Amuk suwagani. Amuk nungai gani. Ima, chase. Wadro ima, ay amuk sinbiyura. Wate wate. Megi phise athoba pigadaba oibanane. Sak tum thong to uro. Kari oina thongba tare injang dia. Kay thongoge ima. Ya he yaida. Areba ama heta thongjalu khangdre. Nong nganbaga sa, numit tabaga sa. Sabaside yaudredi kharasu phagadaba. Cici, 짝 통어보 cici. Thongdri. Hey, masih lakpagane. Saban heta mang thara daun. 아이디 통도어메 부부 타방한 따잡으니나 아이딩은 나름 통도해. Inaudi maramo ida. 아도 지제 장안 적고 나 트레디 행에 너무 sau제니? Kaino haise. Hey, kaida mung chatorya. Kaida mung chatorage haiba. 아, 마부아. 마캉 레사비기 와리니다. Pakhang le sabi gaina. Hey, nang le sabi am phaningbra. Nang machin he thomaktanane. 아이기 나때바 마부아. 미 호렌 다 퇴በ네네. 지제 잼다 톡로 하이바. 아두기 하이바 락바네. Oh, adugi oire. Oh, adugi oire dine. Horen na dum chelangro. Halala anu ko. As akoy masidiba. Wakayam ngangi. Toy, lao manung changsi lao. Masih de mayum pangra dine. Ai wakhan je khara dile taradam. Ngale bringo. Kedurage nasajo phasan patri pukri da gumma toido kaino habni Phare ai ka sitang dre. Kamo ita hoino hona bi thagi ai ka imtau dre. asiyare gande promo kakalo lao Sese. Lao. Ngak puthau slo. koi damoju ke mai da berkhangde Hai ri ni hei. Mana yadadana tori ni ne. As ita ai ka sitau dre kai. Adu charukpudi tamoje potales. Akoy soyam leiraga thabak subde tamoya hangadro. asiyare bu tamo damoju thabak dro shambiro yumda karamo itawe bani sula adawni lo Phare adudi ai halamage ko nabani le minna horo. Kaino nangna taping chelaibo. hey engdine linthoiga nanga khana doini Itaw ide hojing ma kuying ni nupido. Masakto kapamdau male. adubudi phasagrajani da Itaw do ai kona khangnageda. asiyare he miena nanga khana ni na igram Itaw nupiduri wang shor yam phajamdu male. eta aleta Kaino itaw na ngorbo. Angang sa pik thuji ka kamay na. asinu teba lakalo Bisuk nida. lawum Fazayne. tata kem kirege lakwa 꾸이레레 암나. 아, 꾸이드리 하게 더우니다. chakade charamo 짜락드리예. 짜레 하게 더우네. 지지는 좀 나이가. Nati itaw. Aiga khangnani harido asiro. Noi si kunji da sikumba kyang lai ni keba. Bis ani ka sudra brava itaw. nang jisu itaw
ꯂꯤꯟꯊꯣꯏ ꯑꯩ ꯇꯥꯎꯅꯦ ꯈꯪꯅꯧ ꯑꯩ ꯍꯥꯟꯅ ꯈꯪꯖꯩ ꯗꯥ ꯆꯤꯡꯂꯦꯟ ꯍꯛꯆꯥꯡ ꯈꯔ ꯅꯨꯡꯉꯥꯏꯔꯕ ꯑꯩꯌꯥ ꯑꯩꯒꯤ ꯃꯤꯡꯒ ꯈꯪꯉꯝꯃꯤ ꯍꯛꯆꯥꯡꯗꯤ ꯀꯩꯁꯨ ꯇꯧꯗ꯭ꯔꯦ ꯌꯥꯝ ꯅꯨꯡꯉꯥꯏꯔꯦꯗ ꯅꯪꯅ ꯂꯝꯕꯤꯗ ꯇꯥꯗꯅ ꯂꯩꯔꯝꯕꯗꯣ ꯂꯤꯟꯊꯣꯏꯒ ꯑꯩꯒꯅ ꯅꯪꯁꯦ ꯑꯩꯈꯣꯏ ꯌꯨꯝꯐꯥꯎ ꯄꯣꯔꯛꯈꯤꯕꯅꯤ ꯈꯪꯗ꯭ꯔꯦꯗ ꯃꯤꯡ ꯀꯧꯗꯣꯏꯔꯥ ꯏꯇꯩꯃ ꯀꯧꯗꯣꯏꯔꯥ ꯃꯤꯡ ꯑꯣꯏꯅ ꯑꯗꯨꯝ ꯀꯧꯕꯤꯌꯣ ꯃꯥꯡꯂꯨꯗꯧꯔꯕ ꯑꯩꯒꯤ ꯄꯨꯟꯁꯤꯁꯦ ꯅꯣꯏ ꯃꯌꯥꯝꯒꯤ ꯃꯇꯦꯡꯅ ꯁꯤꯒꯤ ꯐꯤꯕꯝꯁꯤꯗ ꯂꯩꯕ ꯉꯝꯃꯤꯅꯤꯀꯣ ꯄꯨꯝꯅꯃꯛ ꯗꯥꯊꯣꯏꯕꯅ ꯍꯣꯠꯅꯖꯕꯒꯤꯅꯤ ꯑꯩꯗꯤ ꯀꯩꯁꯨ ꯌꯥꯎꯖꯕ ꯅꯠꯇꯦꯗ ꯗꯥꯊꯣꯏꯕꯅ ꯋꯥꯅ ꯍꯣꯠꯅꯕꯗꯒꯤꯅꯤ ꯂꯥꯏꯕꯛꯇꯅꯦ ꯑꯩ ꯃꯔꯨꯞ ꯑꯃ ꯐꯪꯖꯕꯅ ꯇꯝꯃꯝꯇꯣꯏꯅꯤ ꯑꯗꯨ ꯏꯇꯥꯎ ꯆꯠꯅꯕ ꯇꯧꯔꯁꯤꯔꯥ ꯀꯩꯗꯧꯔꯒꯦ ꯉꯥꯂꯤꯒꯤꯁꯤ ꯀꯩꯅꯣ ꯑꯁ ꯏꯇꯥꯎ ꯅꯪꯅꯗꯤ ꯈꯪꯗ꯭ꯔꯤꯕ ꯀꯩꯗꯧꯔꯒꯦ ꯗꯥ ꯆꯤꯡꯂꯦꯟ ꯑꯩꯈꯣꯏꯒ ꯂꯩꯕꯁꯨ ꯅꯨꯡꯉꯥꯏꯇꯕ꯭ꯔꯣ ꯑꯗꯨꯒꯤ ꯋꯥ ꯅꯠꯇꯦꯗ ꯑꯗꯨꯗꯤ ꯉꯥꯂꯤꯒꯤꯁꯤ ꯀꯩꯗꯧꯔꯒꯦ ꯏꯇꯥꯎ ꯑꯩꯁꯤ ꯅꯨꯄꯤ ꯃꯁꯛ ꯐꯖꯕ ꯎꯕ ꯌꯥꯗꯦꯕ ꯈꯣꯡꯁꯦ ꯍꯦꯛꯇ ꯍꯥꯝꯅꯤꯡꯉꯛꯑꯦꯕ ꯑꯩ ꯈꯥꯡꯕ ꯍꯦꯛꯇ ꯉꯝꯗꯦꯕ ꯉꯥꯏꯈꯣꯅꯦ ꯈꯥꯝꯃꯨꯔꯅꯣ ꯑꯁꯣꯝꯕꯧꯇ ꯊꯦꯡꯁꯤꯔ ꯑꯩ ꯈꯪꯗꯦ ꯑꯩ ꯂꯩꯐꯝꯅꯤꯅꯦ ꯂꯩꯐꯝ ꯑꯃꯨꯛ ꯐꯠꯇꯅ ꯅꯪꯗꯤ ꯅꯁꯛ ꯌꯥꯝ ꯐꯖꯩꯉꯣ ꯃꯔꯝꯁꯨ ꯃꯣꯛꯏ ꯂꯥꯏꯔꯤꯛꯁꯨ ꯍꯩ ꯑꯁꯦꯡꯕꯩ ꯐꯖꯕ꯭ꯔꯥꯅꯦ ꯑꯗꯨꯅꯦ ꯅꯪꯁꯨ ꯉꯥꯎꯁꯟꯅꯒꯅꯨꯀꯣ ꯂꯥꯏꯔꯤꯛ ꯀꯟꯅ ꯄꯥꯎꯀꯣ ꯊꯣꯏ ꯄꯨꯄꯨ ꯂꯩꯕ꯭ꯔꯣ ꯅꯣꯏꯒꯤ ꯂꯩꯌꯦ ꯃꯥꯃꯥ ꯃꯥꯃ ꯂꯥꯛꯑꯦ ꯍꯥꯏꯌꯣ ꯄꯨꯄꯨ ꯃꯤ ꯂꯥꯛꯑꯦ ꯑꯩ ꯆꯧꯋꯥ ꯅꯪ ꯂꯥꯛꯑꯦꯗꯅ ꯑꯧ ꯏꯕꯥꯏ ꯑꯩꯁꯨ ꯊꯕꯛ ꯑꯃ ꯆꯠꯊꯣꯛꯀꯗꯣꯏ ꯂꯩꯕ ꯑꯗꯣ ꯏꯕꯥꯏ ꯍꯥꯟꯅ ꯎꯅꯔꯝꯃꯒꯦꯅ ꯆꯪꯉꯛꯑꯕꯅꯤ ꯌꯥꯏ ꯆꯠꯁꯤ 이따 아래 이싱 수입을 샤비니 제 무슨 퍼져들어 ꯃꯁꯛꯁꯤꯕꯨ ꯐꯖꯔꯝꯒꯗ꯭ꯔꯥꯅꯦ ꯂꯥꯞꯅ ꯌꯦꯡꯕꯗꯗꯤ ꯂꯪꯆꯛ ꯂꯪꯉꯤꯍꯦ ꯅꯥꯞꯄꯝꯗꯧꯗꯤ ꯃꯥꯜꯂꯤ ꯃꯁꯛ ꯐꯖꯕꯤꯁꯤꯡꯁꯤꯗꯤ ꯁ꯭ꯋꯥꯏꯗ ꯂꯣꯏ ꯂꯩꯔꯝꯃꯤ ꯑꯗꯨꯅꯦ ꯉꯁꯥꯏꯋꯥꯏꯗꯤ ꯈꯖꯥꯏꯁꯦ ꯅꯥꯃꯇ ꯉꯥꯡꯕꯅꯤ ꯍꯧꯖꯤꯛꯇꯤ ꯗꯕꯜ ꯉꯥꯡ ꯂꯩꯔꯝꯃꯤ ꯌꯦꯡꯕꯗ ꯍꯌꯥꯏ ꯑꯃꯨꯟꯕꯁꯤ ꯃꯉꯥꯏꯈ꯭ꯔꯦ ꯍꯩ ꯃꯨꯟꯅ ꯌꯦꯡꯉꯨꯅꯨꯀꯣ ꯅꯣꯏꯒꯤꯗꯤ ꯂꯣꯏ ꯂꯩꯅꯔꯕ ꯅꯠꯇ꯭ꯔꯥ ꯈꯔ ꯆꯥꯎꯕꯁꯤꯃꯗꯤ ꯑꯩꯒꯤ ꯑꯣꯏꯇꯥꯔꯤ ꯅꯪꯒꯤꯁꯤꯗꯤ ꯉꯥꯏꯕ ꯀꯜꯂꯒ ꯀꯩꯅꯣ ꯐꯪꯉꯤꯗꯨꯅꯤꯅꯦ ꯏꯇꯥ ꯌꯥꯗ꯭ꯔꯣ ꯃꯥꯏ ꯋꯥꯈꯜꯁꯤꯁꯨ ꯏꯇꯥ ꯌꯦꯡꯉꯨꯅꯦ ꯉꯁꯤꯅ ꯃꯁꯛꯁꯦ ꯑꯃꯨꯛ ꯍꯦꯟꯅ ꯐꯖ ꯂꯩꯔꯝꯃꯤꯅꯦ ꯑꯁꯦꯡꯕꯒꯤꯅꯦ ꯉꯁꯤꯅ ꯌꯥꯝ ꯊꯤꯅ ꯐꯖ ꯂꯩꯔꯝꯃꯤ ꯑꯩ ꯃꯁꯤ ꯂꯧꯗꯕ ꯌꯥꯗ꯭ꯔꯦ ꯄꯥꯝꯕꯩ ꯑꯃ ꯇꯧꯔꯒ ꯑꯩ ꯃꯥ ꯂꯧꯗꯕꯗꯤ ꯁꯨꯛꯌꯥ ꯌꯥꯗ꯭ꯔꯦ ꯍꯦ ꯁꯦꯜꯅ ꯉꯝꯗꯕ ꯂꯩꯇꯕꯅꯦ ꯁꯦꯜ ꯄꯥꯏ ꯍꯥꯏꯕꯁꯦ ꯍꯥꯟꯅ ꯈꯪꯍꯟꯈꯤꯁꯦ ꯑꯩ ꯇꯧꯒꯦ ꯌꯦꯡꯀꯣ ꯀꯩꯅꯣꯝꯇ ꯍꯥꯏꯖꯒꯦꯕ ꯀꯩ ꯍꯥꯏꯒꯦ ꯗꯗꯥ ꯑꯩꯈꯣꯏ ꯇꯥꯎꯁꯦ ꯏꯝꯐꯥꯜꯗꯩꯅꯦ ꯁꯦꯟꯒ ꯄꯥꯏꯈ꯭ꯔꯖꯥꯠꯅꯤ ꯑꯗꯣ ꯀꯩꯗꯧꯔꯒꯦ ꯗꯗꯥ ꯁ꯭ꯋꯥꯏꯗ ꯐꯥꯝ ꯑꯃ ꯌꯣꯟꯅꯦꯅ ꯇꯥꯕ ꯑꯗꯣ ꯈꯪꯕ꯭ꯔꯥ ꯍꯪꯒꯦ ꯇꯧꯕꯅꯤ ꯃꯃꯟꯒꯤꯗꯤ ꯀꯩꯁꯨ ꯈꯟꯕꯤꯔꯨꯅꯨ ꯑꯗꯨꯗꯤ ꯑꯍꯟꯁꯤꯡꯗ ꯍꯪꯕꯤꯔꯣ ꯑꯩꯈꯣꯏꯗꯤ ꯈꯪꯖꯗ꯭ꯔꯦ ꯀꯩꯅꯣꯝꯇꯒ ꯍꯪꯖꯒꯦꯕ ꯋꯥ ꯑꯝꯇꯒ ꯍꯪꯖꯒꯦ ꯇꯧꯕꯅꯤ ꯀꯩ ꯃꯤꯡ ꯀꯧꯒꯦ ꯁꯨꯝ ꯈꯪꯅꯁꯤ ꯇꯧꯕꯅꯤ ꯑꯩꯈꯣꯏ ꯇꯥꯎꯁꯦ ꯁꯨꯝ ꯎꯔꯨꯕꯗꯒꯤ ꯄꯨꯡꯉꯥꯎ ꯉꯥꯎꯈ꯭ꯔꯦ ꯋꯥꯔꯤ ꯁꯥꯟꯅꯕ ꯑꯝꯇ ꯌꯥꯗ꯭ꯔꯦ ꯉꯥꯎꯔꯒ ꯆꯠꯇ꯭ꯔꯤꯉꯩꯗ ꯑꯝꯇ ꯂꯩꯃꯤꯟꯅꯁꯤ ꯇꯧꯕꯅꯤ ꯑꯩꯈꯣꯏ ꯇꯥꯎꯁꯦ ꯁꯦꯜꯒ ꯄꯥꯏꯈꯠꯂ ꯅꯪꯒ ꯈꯪꯅꯕꯗ ꯀꯥꯟꯅꯅꯤꯌꯦ ꯑꯩꯅ ꯍꯥꯏꯁꯦ ꯑꯁꯦꯡꯕꯅꯤ ꯁꯦꯜꯒꯤ ꯋꯥꯔꯛꯄ ꯂꯩꯔꯁꯨ ꯑꯗꯨꯝ ꯃꯇꯦꯡ ꯄꯥꯡꯉꯛꯀꯅꯤꯌꯦ ꯀꯔꯤ ꯃꯇꯦꯡ ꯇꯧꯔꯛꯀꯅꯦꯕ ꯗꯥ ꯆꯤꯡꯂꯦꯟ ꯐꯥꯝꯗꯒꯤ ꯍꯜꯂꯛꯏꯔꯣ ꯍꯣꯏ
ꯃꯣꯏꯁꯤꯅ ꯀꯅꯥ ꯀꯅꯥ ꯏꯝꯐꯥꯜꯗꯒꯤꯅꯦ ꯍꯥꯏꯌꯦ ꯑꯣ ꯅꯣꯏ ꯀꯩꯗꯧꯕ ꯂꯥꯛꯄꯅꯣ ꯅꯣꯏꯁꯦ ꯅꯨꯄꯤ ꯎꯕ ꯌꯥꯗꯕ ꯀꯥꯡꯕꯨꯗꯨꯔꯥꯕ ꯀꯩꯅꯣ ꯊꯥꯡ ꯑꯝꯇ ꯊꯝꯃꯨꯕ ꯐꯖꯅ ꯋꯥꯔꯤ ꯁꯥꯁꯤꯕ ꯑꯣ ꯋꯥꯔꯤ ꯐꯖꯅ ꯁꯥꯁꯦꯕ ꯑꯩꯒꯤ ꯊꯥꯡꯖꯧ ꯊꯥꯡꯁꯥꯡꯁꯤꯗ ꯅꯣꯏꯅ ꯀꯩꯗꯧꯔꯒꯦꯅꯦ ꯍꯣꯏ ꯏꯆꯦꯀꯣ ꯑꯩ ꯑꯗꯨꯗꯤ ꯍꯟꯗꯛ ꯃꯄꯣꯛꯁꯤꯃꯒꯤꯗꯤ ꯁꯨꯡꯑꯣꯏ ꯑꯣꯏꯔꯣꯏ ꯑꯩꯅ ꯈꯜꯂꯤꯁꯤꯒꯅꯦ ꯌꯥꯝ ꯆꯥꯟꯅꯗꯦ ꯑꯗꯣꯝꯅ ꯍꯥꯏꯗꯣꯔꯛꯏꯗꯣ ꯌꯥꯝ ꯊꯤ ꯆꯥꯟꯅꯗꯦꯀꯣ ꯅꯕꯥꯅꯤ ꯏꯁꯤꯡ ꯁꯣꯛꯇꯣꯏꯔꯥ ꯗꯥꯖꯤꯡꯂꯦ ꯃꯥꯟꯅꯔꯨꯅꯨꯀꯣ ꯃꯤꯡꯗꯨꯝꯗꯤ ꯍꯥꯏꯕꯤꯔꯝꯃꯨꯗ ꯍꯣꯏ ꯂꯋꯥꯏ ꯃꯆꯥ ꯊꯔꯣꯏ ꯈꯨꯟꯕ ꯑꯩꯅ ꯄꯥꯏꯔꯤꯁꯤ ꯀꯔꯤ ꯑꯣꯏꯅ ꯎꯏ ꯈꯤꯇꯪ ꯂꯦꯡꯕꯗ ꯇꯠꯀꯅꯤ ꯗꯣ ꯁꯤ ꯆꯠꯁꯤꯂꯣ ꯁꯤ ꯃꯇꯝ ꯇꯧ ꯁꯤ ꯅꯣꯡꯃ ꯂꯥꯛꯁꯤꯂꯣ ꯁꯤ ꯆꯠꯁꯤꯂꯣ ꯁꯤ ꯆꯠꯁꯤꯂꯣ ꯇꯥꯃꯣ ꯒꯥꯔꯤꯗꯤ ꯀꯥꯏ ꯊꯝꯃꯝꯃꯒꯦ Hey, program ꯆꯠꯄꯕꯨ ꯆꯃꯨꯛ ꯆꯠꯀꯗ꯭ꯔꯅꯦ ꯅꯪ ꯒꯥꯏꯗꯣ ꯃꯣꯟꯃꯜꯂꯦꯅꯅꯦ ꯆꯥꯎꯕꯒꯤ ꯀꯥꯔ ꯋꯥꯁꯇꯨꯗ ꯊꯅꯝꯃꯅꯤ ꯇꯤꯃꯥ ꯀꯩꯗꯧꯔꯒꯦ ꯊꯣꯛꯂꯛꯑꯣꯃꯤ ꯑꯩ ꯆꯠꯂꯒꯦꯕ ꯊꯣꯛꯂꯦ ꯂꯣꯏꯔꯦ ꯅꯪꯕꯨ ꯁꯦꯟꯒ ꯌꯥꯎꯔꯕ꯭ꯔꯣ ꯌꯥꯎꯔꯦꯗ ꯁꯦ ꯃꯅꯝ ꯅꯝꯃꯣ ꯍꯥꯏꯒꯦ ꯇꯧꯕ ꯅꯝꯒꯦ ꯑꯗꯨ ꯇꯤꯃꯥ ꯉꯁꯥꯏ ꯅꯣꯡꯉꯥꯟꯕꯗꯩ ꯆꯤꯡꯂꯦꯎꯗꯦ ꯀꯥꯏ ꯆꯠꯈꯤꯒꯦ ꯅꯪ ꯊꯕꯛ ꯂꯩ ꯍꯥꯏꯕꯗꯨꯗ ꯃꯥꯗꯤ ꯉꯁꯥꯏ ꯉꯟꯇꯥꯅ ꯐꯥꯝꯗ ꯆꯠꯈ꯭ꯔꯦ ꯍꯥꯏꯁꯨ ꯍꯥꯏꯕꯅꯤ ꯇꯥꯃꯣꯁꯨ ꯆꯤꯡꯂꯦꯟꯁꯦ ꯑꯩꯈꯣꯏꯒꯤꯗꯃꯛꯇꯗꯤ ꯋꯥꯗꯤ ꯋꯥꯕꯤꯔꯦ ꯑꯩꯅ ꯃꯥꯕꯨ ꯃꯔꯨ ꯑꯣꯏꯅ ꯐꯪꯖꯕꯁꯦ ꯑꯩꯒꯤꯗꯤ ꯂꯥꯏꯕꯛ ꯌꯥꯝ ꯐꯕꯅꯦ ꯅꯪꯅ ꯁꯤꯗ ꯁꯨꯝ ꯉꯥꯡꯂꯤ ꯑꯃꯗꯨꯅ ꯉꯥꯏ ꯂꯩꯔꯝꯃꯅꯤ ꯅꯪꯅ ꯆꯤꯡꯂꯦꯟꯒꯤ ꯌꯥꯝ ꯈꯟꯕ ꯑꯣꯏꯔꯒꯅ ꯀꯣꯛ ꯄꯨꯁꯜꯂꯛꯑꯣꯗꯅ ꯃꯥꯒꯤ ꯑꯃꯨꯛ ꯌꯦꯡꯅꯅꯕ ꯆꯠꯂꯨꯈꯤꯒꯦ ꯉꯥꯏꯈꯨꯑꯣ ꯑꯉꯥꯡꯗꯣ ꯅꯪ ꯑꯝꯇ ꯊꯤꯜꯂꯝꯒꯦꯔꯥ ꯌꯥꯏꯌꯦ ꯇꯤꯃꯥ ꯑꯁ ꯌꯦꯜꯂꯨꯔꯅꯨ ꯀꯩꯗꯧꯔꯒꯦ ꯃꯤ ꯉꯥꯏ ꯂꯩꯔꯝꯃꯅꯤ ꯆꯠꯂꯣ ꯅꯣꯏ ꯇꯥꯃꯣꯗꯣ ꯆꯠꯂꯣ ꯊꯤꯜꯂꯒꯦ ꯆꯠꯂꯣ ꯀꯣ ꯑꯉꯥꯡꯕꯨ ꯂꯣꯏꯁꯟ ꯂꯣꯏꯔꯕꯅꯦ ꯂꯣꯏꯁꯟꯕ ꯂꯣꯏꯔꯦ ꯆꯠꯂꯣ ꯍꯣꯏ ꯂꯤꯟꯊꯣꯏ ꯇꯥꯃꯣꯒ ꯇꯤꯃꯥꯒꯅ ꯂꯨꯍꯣꯡꯕꯩ ꯋꯥꯗ ꯍꯧꯗꯣꯛꯇꯨꯅ ꯂꯩ ꯀꯩ ꯈꯨꯝꯃꯨ ꯍꯥꯏꯕꯅꯣ ꯗꯥ ꯑꯩꯁꯨ ꯗꯥꯒꯤ ꯃꯅꯥꯛꯇ ꯌꯥꯝ ꯂꯩꯅꯤꯡꯉꯦ ꯑꯗꯨꯕꯨ ꯏꯃꯥꯒꯤ ꯈꯟꯕꯗ ꯋꯥꯈꯜꯁꯦ ꯆꯔꯥꯡꯅꯕ ꯑꯃꯗꯤ ꯑꯗꯨꯝ ꯐꯥꯎꯏ ꯏꯕꯨꯡ ꯑꯃ ꯏꯄ꯭ꯋꯥ ꯑꯃꯇꯪ ꯂꯩꯖꯔꯝꯃꯗꯤ ꯏꯃꯥꯒꯤꯗꯃꯛꯇ ꯑꯩꯗꯤ ꯀꯔꯤꯝꯇ ꯈꯟꯗꯕ ꯃꯥꯟꯕ꯭ꯔꯣ ꯑꯩꯒꯤꯁꯨ ꯏꯃꯥ ꯂꯩꯕ ꯅꯠꯇꯦ ꯏꯃꯥꯗ ꯐꯖꯅ ꯍꯥꯏꯖꯒꯦ ꯄꯨꯟꯅ ꯂꯩꯃꯤꯟꯅꯔ ꯂꯣꯏꯔꯦ ꯗꯥ ꯅꯪꯁꯦ ꯌꯥꯝ ꯐꯩꯉꯣ ꯑꯩꯒꯤ ꯃꯄꯣꯛꯁꯦ ꯁꯦꯝꯕꯤꯕ ꯃꯄꯨꯅ ꯌꯥꯝ ꯆꯥꯟꯕꯤꯅ ꯄꯣꯛꯄꯤꯔꯝꯃꯤ ꯑꯁꯦꯡꯕꯩꯔꯅꯦ ꯅꯪꯕꯨ ꯑꯩ ꯅꯨꯡꯁꯤꯕ꯭ꯔꯅꯦ हायबा यादवा पनबा यादवा हायबा यादवा वाहै पनबा यादवा वाहै नन्निन्नी फमदा नंगी कन्नादा सुपिरोय अयाबा नुशीबना फमदा नताना कन्नादा सुपिरोय थमोइसे लौगे हाइनदी खनबा लौबदी हेक्ता ngamdaba लौरगे हाइनदी खनबा लौबदी हेक्ता ngamdaba बिराबसु नंगना इफमदा खाजाबनी संबल नफमदा नंगी नुंशिबगी मयाइना सोंथा हल्ले पुनामा जवानी नुंशी खो
ꯆꯨꯞꯄ ꯑꯩꯒꯤ ꯅꯨꯃꯤꯠ ꯇꯥꯔꯛꯄ ꯅꯪꯒꯤ ꯋꯥꯈꯜꯅ ꯍꯧꯕꯅꯤ ꯅꯪꯒꯤ ꯋꯥꯔꯤꯅ ꯂꯣꯏꯕꯅꯤ 이낙다 낭나 레이라바 까리야무 밤누키니 탐모이다 파우라키바 이훌니 이훌두기 콩젤까이 한자로 ꯃꯇꯝꯁꯤꯒ ꯍꯥꯏꯔꯨꯔꯒꯗꯤ ꯂꯥꯛꯄꯩ ꯃꯇꯝꯗꯤ ꯆꯞ ꯆꯥꯔꯕꯅꯤꯁꯦ ꯂꯥꯛꯑꯔꯣꯏꯗꯣꯏ ꯖꯥꯠꯂ ꯈꯪꯗꯦꯅꯦ ꯇꯧꯔꯤꯁꯦ ꯅꯠꯇ꯭ꯔꯒ ꯆꯦꯟꯈ꯭ꯔꯖꯥꯔꯣ ꯍꯩ ꯈꯪꯗꯦ ꯍꯩꯗꯤ ꯈꯪꯗꯦ ꯅꯪꯅ ꯃꯔꯣꯜ ꯑꯃ ꯏꯅ ꯏ ꯀꯥꯕꯅꯦ ꯑꯦ ꯅꯨꯄꯥ ꯑꯃꯗꯤ ꯂꯩꯍꯦ ꯑꯁꯤꯗ ꯍꯦꯛꯇ ꯍꯪꯉꯒꯦ ꯌꯥꯏꯌꯦ ꯑꯁꯤꯗ ꯍꯦꯛꯇ ꯍꯪꯉꯁꯤ ꯀꯩꯅꯣꯝꯇ ꯍꯪꯖꯒꯦꯕ ꯀꯩ ꯍꯪꯒꯗꯕꯅꯣ ꯅꯣꯏꯒꯤ ꯁꯤ ꯄꯨꯈ꯭ꯔꯤꯁꯤꯗ ꯅꯨꯄꯤ ꯑꯅꯤꯈꯛ ꯍꯦꯛ ꯍꯦꯛ ꯏꯁꯤꯡ ꯁꯣꯛꯄ ꯂꯥꯛꯄ ꯃꯌꯨꯝꯒ ꯈꯪꯕ꯭ꯔꯣ ꯄꯨꯈ꯭ꯔꯤꯁꯤꯗꯗꯤ ꯈꯨꯟꯒꯤ ꯑꯌꯥꯝꯕ ꯅꯨꯄꯤꯁꯤꯡ ꯂꯣꯏꯅ ꯏꯁꯤꯡ ꯁꯣꯛꯏ ꯑꯗꯨꯅ ꯆꯞ ꯆꯥꯕ ꯑꯃꯗꯤ ꯍꯥꯏꯕ ꯉꯝꯃꯔꯣꯏ ꯋꯥꯔꯧꯕ ꯌꯥꯗꯦꯀꯣ ꯑꯩ ꯈꯤꯇꯪ ꯊꯨꯔꯦ ꯏꯇꯥꯎ ꯃꯥꯒꯤ ꯃꯃꯤꯡꯗꯨꯕꯨ ꯂꯤꯟꯊꯣꯏ ꯍꯥꯏꯕꯅꯤ ꯂꯤꯟꯊꯣꯏ ꯍꯥꯏꯕ ꯀꯩꯒꯤꯅꯣ ꯅꯣꯏꯅ ꯃꯥ ꯍꯪꯉꯤꯗꯤ ꯁꯣꯝꯅꯤ ꯀꯩ ꯈꯪꯕꯤꯕ꯭ꯔꯣ ꯈꯪꯉꯗꯤ ꯃꯥꯒꯤ ꯃꯌꯨꯝꯗ ꯑꯃꯨꯛꯇ ꯇꯥꯛꯎꯗꯅ ꯑꯩꯅ ꯍꯪꯉꯤꯁꯤ ꯌꯥꯟ ꯈꯨꯝꯃꯨꯅꯦ ꯀꯩꯒꯤꯅꯣꯕ ꯅꯣꯏꯅ ꯃꯥ ꯍꯪꯉꯤꯁꯤ ꯁꯣꯝ ꯂꯤꯟꯊꯣꯏꯈꯣꯏ ꯂꯩꯀꯥꯏꯗꯒꯤ ꯑꯣꯏꯕꯤꯔꯦ ꯑꯗꯨ ꯑꯣꯏꯇꯥꯔꯗꯤ ꯅꯈꯣꯏ ꯅꯁꯤ ꯅꯕꯥꯏ ꯊꯨꯡꯅꯗꯤ ꯅꯠꯇ꯭ꯔꯣ ꯆꯦꯟꯒ ꯄꯥꯏꯈ꯭ꯔꯖꯥꯠꯅꯤ ꯃꯥꯅꯦ ꯃꯥꯅꯦ ꯁꯣꯝ ꯇꯨꯡꯗ ꯀꯥꯟꯅꯛꯇꯨꯅꯤ ꯀꯩꯗꯧꯔꯤ ꯀꯔꯤꯅꯣ ꯃꯁꯤ ꯃꯣꯏ ꯈꯨꯜꯒꯤ ꯃꯤꯁꯤꯡꯁꯦ ꯃꯇꯥ ꯑꯃꯅꯤꯅꯦ ꯅꯍꯥꯟꯗꯁꯨ ꯅꯨꯄꯤ ꯃꯃꯤꯡ ꯍꯪꯕꯗ ꯊꯥꯡꯒꯣꯜ ꯄꯥꯏꯗꯅ ꯑꯃꯃꯨꯛ ꯂꯥꯛꯑꯦ ꯃꯁꯤꯁꯨ ꯁꯣꯅꯣ ꯆꯨꯕꯒꯤ ꯇꯥꯏꯞ ꯇꯧꯋꯤꯅꯦ ꯅꯣꯏꯅ ꯈꯨꯟꯁꯤꯗ ꯆꯥꯔꯤꯕꯒꯤ ꯃꯔꯝꯗꯣ ꯑꯩ ꯈꯪꯉꯦ ꯆꯠꯂꯣ ꯈꯨꯟꯗ ꯂꯥꯛꯄ ꯃꯤ ꯐꯨꯅꯤꯡꯗꯦ ꯅꯣꯏꯅ ꯊꯤꯔꯤꯕ ꯅꯨꯄꯤꯗꯣ ꯑꯗꯨꯒꯤ ꯕꯣꯜ ꯑꯣꯏꯒꯗꯧꯔꯤꯕ ꯅꯤꯄꯥꯗꯨꯅꯦ ꯅꯃꯥꯡꯗ ꯂꯦꯞꯄꯤꯕꯁꯦ ꯅꯣꯏꯁꯦ ꯈꯨꯜꯁꯤꯗꯒꯤ ꯃꯄꯥꯟ ꯊꯣꯛ ꯊꯣꯛꯇꯕ ꯃꯥꯜꯂꯦ ꯈꯔ ꯈꯔꯁꯨ ꯆꯠꯊꯣꯛꯎꯅꯦ ꯄꯦꯗ꯭ꯔꯦꯛ ꯄꯦꯗ꯭ꯔꯦꯛ ꯀꯥꯞꯄꯤ ꯂꯪꯇ꯭ꯔꯤꯛ ꯂꯪꯇ꯭ꯔꯤꯛ ꯂꯪꯕꯤ ꯃꯅꯝ ꯅꯨꯡꯁꯤꯕꯤ ꯌꯥꯝ ꯂꯩꯕꯅꯦ ꯃꯅꯝ ꯅꯨꯡꯁꯤꯕꯤ ꯄꯦꯗ꯭ꯔꯦꯛ ꯄꯦꯗ꯭ꯔꯦꯛ ꯀꯥꯞꯄꯤꯁꯤꯡꯗꯨꯒꯤ ꯃꯅꯥꯛꯇ ꯅꯣꯏ ꯆꯠꯄ ꯌꯥꯗ꯭ꯔꯣ ꯗꯥꯏꯔꯦꯛ ꯀꯨ ꯃꯅꯨꯡꯗ ꯆꯪꯒꯦ ꯈꯜꯂꯤꯁꯤ ꯀꯔꯤꯒꯤꯅꯣꯕ ꯅꯣꯏ ꯆꯠꯂꯣ ꯑꯩ ꯀꯥꯏ ꯀꯥꯏꯗ ꯃꯤꯁꯤꯡꯅꯣ ꯅꯣꯏꯕꯨ ꯃꯁꯛ ꯈꯪꯕ꯭ꯔꯣ ꯃꯐꯝ ꯃꯔꯥꯡ ꯈꯪꯕꯖꯥꯠ ꯅꯠꯇꯦꯗ ꯇꯥꯃꯣ ꯑꯩ ꯊꯣꯏꯕ ꯑꯩ ꯋꯥꯍꯩꯒ ꯃꯨꯟꯅ ꯇꯧ ꯁꯨꯃꯥꯏ ꯁꯨꯝ ꯈꯟꯅ ꯆꯩꯅꯕ ꯇꯧꯔꯒꯗꯤꯅꯦ ꯀꯩꯁꯨ ꯂꯥꯟꯖꯗꯕ ꯅꯨꯄꯤ ꯃꯆꯥꯗꯣ ꯃꯤꯒꯤ ꯃꯤꯋꯥ ꯃꯁꯥ ꯂꯥꯡꯕ ꯍꯦꯟꯒꯠꯂꯛꯀꯅꯤ ꯑꯗꯨꯅ
나खई अमा सिंदोंना बताओ मते में नक्सी सुमाई तुमिल लेसलनो कना कना नो हुनरगने हायेंग मक लिन थोइदो हाइबा चना बताओ आई थबम ते चलुखिगे हाइसु हाइबनी नंबु करी खलेगे इबुंगो ꯑꯩꯒꯤꯗꯤ ꯀꯩꯁꯨ ꯈꯟꯅꯤꯡꯉꯥꯏ ꯂꯩꯇꯦꯗ ꯏꯇꯩꯃ ꯃꯥꯏ ꯋꯥꯅꯤ ꯑꯩꯒꯤꯗꯤ ꯍꯧꯖꯤꯛꯃꯛ ꯄꯨꯔꯛꯑꯣꯁꯨ ꯄꯨꯔꯛꯑꯒꯦ ꯍꯥꯏꯅꯤ ꯀꯩꯅꯣ अदो मानबु करीनो बहाइरिदो ꯈꯪꯗꯦꯗ ꯃꯃꯥ ꯍꯅꯨꯕꯤꯗꯨꯒꯤ ꯁꯨꯝ ꯈꯜꯂ ꯂꯩ ꯑꯗꯨꯒꯤ ꯋꯥ ꯑꯣꯏꯔꯗꯤ ꯑꯩꯈꯣꯏꯒꯤ ꯁꯤꯗ ꯄꯨꯂꯞ ꯂꯩꯃꯤꯟꯅꯔꯒ ꯂꯣꯏꯔꯦ ꯀꯩꯅꯣ ꯑꯩꯈꯣꯏꯒꯤꯗꯤ ꯑꯍꯜ ꯑꯃ ꯂꯩꯕꯁꯨ ꯅꯠꯇꯦ ꯑꯁ ꯏꯅꯦꯗꯣ ꯂꯩꯔꯗꯤ ꯌꯥꯝ ꯐꯔꯦ ꯑꯗꯨꯒꯅꯦ ꯆꯦꯟꯕ ꯆꯣꯡꯕ ꯇꯧꯕꯗꯣ ꯑꯗꯨꯗꯤ ꯑꯩ ꯄꯥꯝꯗꯦ ꯐꯖꯗꯦꯕ 이따이면은네 ꯑꯗꯨꯝ ꯍꯥꯏꯕ ꯆꯠꯂꯨꯒꯦꯀꯣ ꯊꯦꯡꯉꯣ ꯑꯗꯨꯗꯤ ꯍꯌꯦꯡ ꯍꯥꯏꯕ ꯆꯠꯅꯕ ꯒꯥꯔꯤ ꯆꯥꯝꯊꯣꯛꯎꯔꯒꯦ ꯍꯣꯏ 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 ꯅꯨꯡꯉꯥꯏꯔꯦ ꯁꯤ ꯃꯉꯥꯏꯔꯦꯗꯅ ꯑꯗꯨꯗꯤ ꯍꯌꯦꯡ ꯆꯠꯅꯕꯅꯦ ꯃꯃꯥꯡꯒꯤ ꯏꯆꯦ ꯈꯣꯏꯗꯣ ꯑꯩ ꯋꯥ ꯈꯔ ꯇꯥꯟꯅꯔꯨꯈꯤꯒꯦꯀꯣ ꯀꯥꯁꯥ ꯅꯪ ꯂꯨꯍꯣꯡꯗꯣꯔꯕꯣ ꯍꯣꯡꯗꯣꯔꯦ ꯀꯅꯥꯒ ꯍꯣꯡꯗꯣꯏꯕ ꯂꯩꯌꯦ ꯂꯥꯏꯔꯦꯝꯕꯤ ꯑꯃ ꯂꯩ ꯂꯥꯏꯔꯦꯝꯕꯤ ꯍꯥꯏꯗꯤ ꯑꯦꯟꯖꯦꯜ ꯑꯦꯟꯖꯦꯜ ꯑꯗꯨꯗꯤ ꯃꯁꯤ ꯌꯥꯝ ꯐꯖꯔꯝꯅꯤꯕꯣ ꯐꯖꯩ ꯇꯃꯥꯝ ꯐꯖꯩ ꯅꯪꯗꯧ ꯐꯖꯖꯥꯅꯤ ꯃꯌꯥꯝ ꯏꯊꯥ ꯊꯥꯖꯗꯅ ꯂꯥꯛꯄꯤꯔꯤꯁꯤꯕꯨ ꯀꯔꯤ ꯂꯩꯔꯒꯦ ꯃꯇꯥꯡꯅ ꯃꯇꯝꯅ ꯌꯥꯗꯗꯅ ꯉꯁꯤꯗꯤ ꯏꯅꯦꯒꯤ ꯌꯨꯝꯗ ꯍꯦꯛꯇ ꯂꯥꯛꯑꯕꯅꯤ 이제 와세 헥다 하이저라게고 이네기 이사누피 린토이세 아이기 이나우누파기 이나우누피 오이저라게나 하이바 락서리네바 린토이 자 놀러오 하이 하우나 놀러오고 나때 난기 집을 시행하버라네 아시행바니 이네 아이디네 삐다바가 야로이고 이네 삐다디 까이노 이네는 수마이나 하라하라우 야비라버세 아이쇼 얌 농아이리 이네 아두디 마야마가 따나라가 루홍버세 두나바 떠오라시고 이네 호이 호이 너희는 시나 파레 하이버도 이네쇼 아dum 야래 아두가니 이네 루홍버기디 까리마따 와비루가노 저희게 아상바 코팅막도 아이코이나 로이나 부톡사게고 마두마디 아이 야봉아 모이고 아이기쇼 이자마 돔따니 아이기 레이저리버싱체 마기 루홍부다 로이나 비도이니 ꯈꯪꯗꯦ ꯏꯅꯦ ꯅꯛꯅꯕꯁꯤꯅ ꯈ꯭ꯋꯥꯏꯗꯒꯤ ꯐꯔꯦ ꯏꯅꯦ ꯉꯥꯏꯈꯣ ꯆꯥꯗꯣ ꯏꯅꯦꯗ ꯍꯥꯟꯅ ꯄꯤꯌꯨ ꯏꯅꯦ ꯁꯤꯗꯒꯤꯗꯤ ꯅꯆꯥꯅꯨꯄꯤꯅꯒ ꯂꯣꯟꯕ ꯆꯥꯁꯦ ꯄꯥꯛ ꯊꯛꯄ ꯐꯪꯉꯔꯣꯏ ꯑꯩꯈꯣꯏꯗꯒ ꯂꯥꯛꯑꯒ ꯊꯛꯄ ꯅꯠꯇꯅ ꯑꯩꯒꯤ ꯏꯆꯥꯁꯦ ꯅꯍꯥꯟ ꯃꯈꯩꯗꯤ ꯆꯦꯜꯂꯣ ꯆꯦꯜꯂꯣꯅ ꯍꯥꯏꯕꯗꯨ ꯉꯁꯤꯗꯤ ꯃꯤꯅ ꯍꯥꯏꯕ ꯂꯥꯛꯏꯀꯣ ꯂꯤꯟꯊꯣꯏ ꯆꯥꯅ ꯊꯛꯅꯕꯒꯁꯦ 이몽ꯗ 부산크로 mayam za paise ꯏꯇꯥꯎ ꯍꯧꯖꯤꯛꯇꯤ ꯊꯣꯛꯂꯛꯑꯔꯣꯏꯅꯦ ꯂꯨꯍꯣꯡꯈꯤꯗꯧꯔꯦ ꯋꯥꯔꯤꯁꯨ ꯂꯣꯏꯈ꯭ꯔꯅꯤ ꯃꯐꯝꯁꯤꯒꯤ ꯋꯥꯔꯤ ꯂꯣꯏꯕ ꯌꯥꯈꯤꯔꯣꯏꯗ ꯋꯥꯍꯩ ꯄꯔꯦꯡꯗꯨꯒꯤ ꯃꯇꯨꯡꯗ ꯆꯈꯩ ꯆꯤꯡꯈ꯭ꯔꯕꯁꯨ ꯋꯥꯔꯤ ꯑꯗꯨꯝ ꯆꯠꯊꯕ ꯌꯥꯔꯦ ꯑꯩꯒ ꯂꯤꯟꯊꯣꯏꯒꯒꯤ ꯋꯥꯔꯤ ꯁꯨꯛꯂꯣꯏ ꯂꯣꯏꯕ ꯌꯥꯔꯣꯏ ꯏꯇꯥꯎ ꯊꯣꯏꯕ ꯍꯥꯏꯔꯤꯕ ꯅꯨꯄꯥꯁꯦ ꯒꯥꯔꯤ ꯑꯃ ꯇꯣꯡꯉꯤ ꯉꯥꯒꯤ ꯐꯥꯔꯝꯁꯨ ꯂꯩ ꯍꯥꯏ ꯁꯦꯜꯁꯨ ꯈꯔ ꯄꯥꯏ ꯃꯥꯜꯂꯦ ꯑꯗꯨꯅ ꯂꯤꯟꯊꯣꯏꯅ ꯎꯐꯛꯇꯪꯅ ꯅꯞꯁꯜꯂꯤꯕꯅꯤ ꯃꯥꯒꯤ ꯂꯩꯔꯤꯕ ꯐꯥꯝꯁꯤꯡꯗꯣ ꯂꯣꯏꯅ ꯃꯥꯡꯍꯟꯕ ꯇꯥꯏ ꯃꯥꯒꯤ ꯂꯩꯔꯤꯕ ꯐꯥꯝꯁꯤꯡꯗꯣ ꯍꯨ ꯂꯣꯏꯅ ꯍꯩꯖꯤꯟꯁꯤ 자, 거기 제 아빠 제 아니 훔쳐보니 그라이 레이는 거잖아. 이따. 응?
또 겸수해 비행기 어걸로 비행기 아씨 로 Cici, dah tahu betul. Miga kena betul. Thang nak suai hai nawe. Ha. Hai. Na cina pakat na cien gerja kai dau ria. Mabuk, dah tahu betul. Miga kena betul. Thang nak suai hai. Kai hai si bo. Ya, ngai ko. Kai sok ya. Kai no kai stau di. Kai sok ya, Pak. Kai stau di abni. Kai sok ya, Pak. Kai stau di. Berapa? Cek. Kai stau di tu. Kai suai ya. Ya. Cek. Engon chobo na teba. Tu noi dasing ne chobo. 너희 필름기 신지디 샤가 있는 범 야오래. ai thawai kan abo na badane noi da chinglen sweba 나중에 한 게임 속이야. 와해기 돌지 까야 그 돈을 호기가. 속디. 기당 속군이다 좀. nati kaigino bana dam pakhli du 파카트디 가이노. 나무온다 속보 있는 데는 파카처리네. hꯧ직디 아이고는 속보니나 파칼라마로이다. tao nang jina maro mane lao thilage lao 이마, 그이더러게. Hai. Ai yu wang ai ko ne. Thoi be do kai han tin so ge. Ai le phang khang dire ne. 이마, 그좀 떠우디봐. 나토이보다 겜 속대. 나징렌부디 가라소에. 얌 속부디 나대. 인토이, 그리슈 또르다. 아한거 어차락부시다 BP 수크로 왕. 바깥부 두깥부주 하다봐. 너, 아이 짤라게. 다말렘, ngaiko. 아이 다말렘기 자탁나바 그이노기다 도저게. 야레다. 아이기 루홍보다 이천 와비기 맴도. 아이 그리슈 까우드리. 잔길라만디 나붕냠 또리 잔이다. 아도 자 글라스 아마땅 어르서 타코바. 아스, 야레다. 아이세 타박 sat게나 돌아거다 토이토이네 이니에세 마상감데 하이브두다 어둠 짱아버니. 아도 이니기 닥싱도 아이 호렌 호스탄데게 할락부두다 아이 둠 레비라게. lamga lapasida chathok chachin junu ngai ba ai chalage ko hoi ai ga smile mina bse haina draba namba adumai haibiganoda tolaba jiba mana mabunga pisenbina ba mi ama leibagum ai sudana ainakta leibase ai su chawdok jaba po ibani mipum khudimagna nungsibase amakhatang oina ui imagi nungsiba dagi nungsiba tongan tongale mipum khudimagna thajase phajai hainai wakhalgi matungena pukninggi matungena thajagi phajabasu khetnai kanagumba mana thajagi phajababu yenglaga mamitai mapi tari kanagumba mana momon nokli ai thamoida dathoibagi mafam kadai pawba lei haibase ai khaktana khangjagani tabro nane magi da mukta wabada wagana ai lirsidi parsi ting chana batorsi hai chashira chase chalo totoy dala hai totoy kahin nang tromi sigo Papa! Lega ito siya tangkili ito kalbiyo! Lega yung tilapio! Tutoy! Ini, kay daw ba yaw ye? Biema, maningi toy du wo,
시이래는 마냥 깜나 라우는 시부 좀 부르네. Tutoy! Tutoy! Kastor! Kantay na! Kaya na ito mo! Mayam kita wiyorge. Papa! Papa! Tatay niya nakikilin mo! Tutoy! Tutoy! Nang nadursi mo kayo! Say, pupulay na say! Pupulay! Pupulay! Tutoy! Susunod ka na na kita! Ayaw, Tutoy! Susunod ka na na kita! Ayaw sini! Ayaw siya! Ayaw! Mitpaw siya! Mitpaw! Tutoy! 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 Siya! Mitpaw siya! Mitpaw! Tutoy! Toiba! Shuna na honda kutilami ba si Karigino? Karigino hayo! Hayo! Hayo Karigino! Ay kang di po! Ay music talak pa nga rin po! Nasintigno! Nasintigno! Wapa mama soyder legini! Nang kayogi hayo ay susuda! Nang kayogi hayo! Ay kang di po! Ay dasi na kang di po! Ay dasi mo na di po! Ay ako na magpapasinawa ang kayo! Ay kay kang di po! Ay ayaw di po! Ay kang di! Ay kang di! 세, 딱 보이 매몽다. 세, 아이 파제는 와리 사게. 마라라이레 폴스타 돈 지나시고. 마양 말땅 답답이요. 아이 아세모 와도 한 게. Ito ay nati. Ay 오 dasi 파리네. na 아이 가 와리 사주라. 라오네 라오. 아이 와리 사주라. Ay dasi kang dami ito. 아이 와리 사주라. Ay kang dito. Ay nati. 싱가요. 토이부터 우리 보면 색깔이 노. Kay no nang angit mo. Ay mabuk maya kadrugi. Nang orpo. Ay mo tayo dito kay 난 할리세. 나는 나 대비야. 응앙지 너는 또 전담 비울래. 아두고는 나는 나 뛰는 그만 해줘요. Ito. Ay lam dari sibu ko li bay mo pa lawa sis. Ay na nati ay dasi na kang dami ni. Ay na siyang patas pa itong lehmi niya ba. 아두디 까나. 슈칼리니. 예. 아두디 나 한모. 팜다 후 해준문 빠진다. 아두는 소년 오랑거니. 마두나드는 까나 아무도 레이티. 난기 분 치망나 빠진 거 소년 오랑거니. 왜? Ay ay. nang uboda 푸다 휘 합다 휘 뺨 나이레 버시다 nang 시네 가만 정게 해노 아이 와 이기다 nang 레카이시 타도 오는 땅 그래 로로 Karino nang angit mo. Ay na loka di yaran taro drive ni. 아수머란기 와도 꼬나 카나라 세고 아이기 분치 nang 나간 비락버네 이따 오기 분치 조 해나 간 거네 살로 호주만 nang 풍지 타도 살로 살로 와 아이 레카이시 야나 방 나 오르게 चलो चलो आई ना हाइव तो दिया होता चलो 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 तेमा सिगी मिसे खंबिब्रा स्वाइदगा उगी लाक्तेको सिददी उदिने बुङो कइदौबो यावरगे बुङो नुपी मसा अमा रेप तोरगा हातु अमगा लोटखिबा अदुगी थिरकपनि चलो गी गेतेमा चसे 남자 바나니 카테 로제게 बुङो हौजिक पुलिसनाने फोटो अमा पुरामीने कगी नेगे नमसा angang nupi macha ama halaga huntu omi haine
ꯃꯁꯛꯇꯣ ꯅꯪꯒ ꯏꯟꯊꯣꯛ ꯃꯥꯟꯅꯈ꯭ꯔꯦ ꯆꯦ Woi, siang dah situ tau. Woi, siang dong aku. Siang dong. ꯀꯗꯥꯏꯗ ꯂꯤꯊꯣꯛꯈ꯭ꯔꯤꯅꯣ ꯈꯪꯗꯦꯅꯦ Oi, ꯆꯠꯂꯣ. 다թꯣꯏꯕ 다 ꯆꯤꯡꯂꯦꯟꯗꯤ ꯅꯣꯡꯇ ꯊꯤꯔꯛꯈꯤꯗꯕ꯭ꯔꯥ ꯊꯤꯔꯝꯒꯅꯤ ꯑꯩꯒꯤ ꯂꯩꯐꯝ ꯈꯪꯗꯕꯅꯤꯅ ꯑꯩꯁꯨ ꯈꯪꯗꯦ 다թꯣꯏꯕꯅꯗꯤ ꯅꯣꯡꯇ ꯎꯅꯅꯕ ꯍꯣꯠꯅꯈꯤꯗꯕ꯭ꯔꯥ ꯑꯩꯒꯤ ꯋꯥꯔ ꯃꯇꯝꯗꯅ ꯏꯃꯥꯅ ꯑꯩꯕꯨ ꯃꯆꯥꯒꯨꯝ ꯍꯣꯠꯅꯕꯤꯔꯦ ꯍꯧꯖꯤꯛꯅ ꯏꯃꯥ ꯃꯆꯥ ꯉꯝꯃꯛꯇ꯭ꯔꯦ ꯃꯇꯥꯡ ꯑꯁꯤꯗ ꯑꯩꯅ ꯏꯃꯥꯕꯨ ꯀꯃꯥꯏꯅ ꯊꯥꯗꯣꯛꯑ ꯆꯠꯇꯣꯏꯅꯣ ꯑꯗꯨꯒ ꯑꯩ ꯑꯃꯨꯛ ꯆꯠꯈ꯭ꯔꯒ ꯑꯃꯨꯛ ꯂꯥꯛꯀꯅꯤ ꯂꯥꯛꯑꯣꯏ ꯍꯥꯏꯕꯁꯨ ꯇꯝꯕ ꯉꯝꯕ ꯅꯠꯇꯦ ꯃꯗꯨ ꯐꯅ ꯑꯣꯏꯗꯨꯅꯁꯨ ꯏꯌꯥꯝꯕ ꯍꯣꯏ ꯏꯇꯩꯃ ꯍꯣꯏꯒꯤꯁꯨ ꯈꯔ ꯈꯜꯂꯣ ꯑꯗꯨꯒꯤꯁꯨ ꯃꯊꯛꯇ ꯂꯤꯟꯊꯣꯏꯅ ꯀꯔꯝꯅ ꯂꯦꯜꯂꯝꯒꯅꯤ 다ꯊꯣꯏꯕ ꯑꯔꯥꯟꯕ ꯃꯤ ꯈꯛꯇꯪꯅ ꯂꯣꯠꯀꯗꯕꯅꯦ ꯃꯥꯏꯗ ꯍꯥꯃꯨꯛ ꯇꯩꯔꯒ ꯃꯤꯡꯁꯦꯜꯗ ꯐꯅ ꯆꯥꯝꯊꯣꯛꯂꯕꯁꯨꯅꯦ ꯑꯃꯣꯠꯄꯗꯤ ꯈꯛ ꯀꯣꯛꯄ ꯉꯝꯂꯣꯏ 다ꯊꯣꯏꯕ ꯂꯥꯟꯗꯦ ꯍꯥꯏꯕꯁꯦ ꯃꯌꯥꯝꯗ ꯈꯪꯍꯜꯂꯣ ꯏꯃꯥꯒꯤꯗꯃꯛꯇ ꯀꯔꯤꯒꯤ ꯋꯥꯔꯤꯅꯣ ꯑꯩꯒꯤꯁꯨ ꯏꯅꯦꯅꯤ ꯑꯩ ꯑꯃ ꯂꯩꯔꯤꯁꯤꯗꯤ 다ꯊꯣꯏꯕ ꯊꯦꯡꯊꯕ ꯍꯥꯏꯕꯁꯤꯅ ꯑꯐꯕ ꯀꯔꯤꯁꯨ ꯑꯣꯏꯔꯛꯑꯣꯏ ꯅꯣꯡꯃꯇꯪ ꯆꯠꯂꯒꯅꯦ ꯑꯃꯨꯛꯇꯪ ꯌꯦꯡꯁꯜꯂꯨꯕꯅ ꯐꯒꯅꯤ ꯃꯥ ꯋꯥ ꯑꯃꯇ ꯍꯥꯏꯒꯦ ꯀꯩꯅꯣ ꯑꯩ ꯍꯌꯦꯡꯁꯦ ꯌꯨꯝꯗ ꯑꯝꯇ ꯆꯧꯒꯦ ꯇꯥꯃꯣꯗ ꯑꯩ ꯎꯗ꯭ꯔꯗꯤ ꯂꯩꯕ ꯉꯝꯗꯕꯅꯤ ꯑꯩ ꯇꯥꯃꯣꯗꯣ ꯉꯁꯤꯗꯤ ꯌꯥꯝ ꯅꯤꯡꯁꯤꯡꯉꯕ ꯅꯪ ꯑꯃꯨꯛꯇꯤ ꯂꯥꯛꯈꯣꯀꯣ ꯅꯪꯅ ꯂꯥꯛꯄꯗ ꯏꯆꯥꯅꯨꯄꯥ ꯑꯍꯟꯒ ꯏꯃꯧꯒ ꯏꯁꯨꯒꯁꯨ ꯄꯣꯔꯛꯎꯀꯣ ꯍꯣꯏ ꯏꯃꯥ ꯑꯩ ꯁꯣꯏꯗꯅ ꯂꯥꯛꯈꯤꯅꯤꯌꯦ ꯏꯃꯥꯕꯨꯗꯤ ꯀꯩꯗꯧꯅꯨꯡꯗ ꯊꯥꯗꯣꯛꯑꯣꯏꯗ ꯆꯠꯂꯣ ꯆꯠꯂꯣ ꯍꯣꯏ ꯏꯃꯥ ꯆꯠꯈ꯭ꯔꯕ ꯊꯃꯣꯏꯒꯤ ꯑꯋꯥꯕ पुल्लिबा किसी से इबानीगी ताटला रोई चेता गिरबनी थांगलिबा खोंथांग से अइखोइनीगी पुरशनु पंथुंगी लंबीदा 린토이 린토이 ꯑꯩ ꯆꯠꯂꯒꯦ ꯃꯃꯟꯗꯅ ꯉꯥꯛꯇꯪ ꯇꯨꯝꯊꯔꯨꯔꯦ ꯉꯥꯏꯈꯣ ꯑꯩꯅ ꯅꯪ ꯗꯥꯊꯣꯏꯕꯅꯤ ꯑꯩꯅ ꯅꯪ ꯗꯥꯊꯣꯏꯕꯅꯤ ꯅꯪ ꯑꯩꯕꯨ ꯈꯪꯗ꯭ꯔꯕ
ꯅꯪ ꯀꯥꯏ ꯆꯠꯂꯨꯒꯦ ꯑꯁꯨꯛ ꯀꯨꯏꯕ ꯃꯇꯝꯁꯦ ꯅꯪ ꯀꯥꯏ ꯂꯩꯔꯨꯒꯦ ꯑꯩꯒꯤ ꯈꯣꯡꯒꯨꯜ ꯅꯣꯡꯇ ꯂꯤꯔꯛꯇ꯭ꯔꯤꯁꯦ ꯀꯩꯒꯤꯅꯣ ꯑꯩ ꯅꯪꯕꯨ ꯀꯥꯏꯗ ꯊꯤꯌꯣ ꯍꯥꯏꯕꯅꯣ ꯂꯤꯟꯊꯣꯏ ꯍꯦ ꯀꯩꯅꯣ ꯅꯪ ꯉꯁꯤ ꯇꯧꯔꯝꯃꯤꯕ ꯃꯇꯧꯁꯤꯕꯨ ꯑꯩ ꯀꯔꯝꯅ ꯂꯦꯜꯂꯝꯒꯅꯤ ꯍꯥꯏꯕꯁꯨ ꯅꯪ ꯅꯣꯡꯇ ꯅꯤꯡꯁꯤꯡꯗꯕ꯭ꯔꯥ ꯅꯪ ꯌꯥꯝ ꯐꯠꯇꯦꯗ ꯅꯪ ꯌꯥꯝ ꯐꯠꯇꯦ ꯌꯥꯔꯦ ꯍꯧꯖꯤꯛꯇꯤ ꯀꯞꯀꯅꯨ ꯇꯞꯊꯧꯁꯤ ꯍꯧꯖꯤꯛꯇꯤ ꯅꯪ ꯂꯥꯛꯏꯗꯅ ꯀꯞꯀꯅꯨ ꯗ ꯑꯩ ꯆꯥꯛ ꯌꯥꯝ ꯂꯥꯝꯃꯦ ꯅꯨꯃꯤꯠ ꯏꯁꯣꯔ ꯆꯥꯔꯛꯇꯕ ꯆꯥꯛ ꯈꯤꯇ ꯄꯤꯖꯧꯕ 이니 그냥 그때가 합의요 자 ꯅꯪ ꯉꯁꯤ ꯑꯣꯏꯔꯝꯃꯤ ꯃꯇꯧꯁꯤ ꯀꯩꯅꯣ ꯑꯩꯉꯣꯟꯗ ꯁꯦꯡꯅ ꯑꯝꯇ ꯇꯝꯃꯣ 이비엠아, 만약에 토이토이도 세일에는 마냥 깜나 라운을 씹어 좀 그러네. 이비엠아, 이마, 토이토이도. 이마씨 밑방어봐 토이토이도. 밑방어봐 이마 밑방어 이마 밑방어 다토이바 가이들리 ꯑꯩ ꯇꯁꯦꯡꯅ ꯈꯪꯖꯗꯤꯌꯦ ꯁꯔ ꯀꯩꯗꯧꯕꯩ ꯈꯪꯉꯣꯏꯗꯣꯏꯅꯣ ꯂꯩꯀꯥꯏ ꯄꯨꯝꯕꯅ ꯅꯪꯒ ꯃꯥꯒ ꯃꯔꯤ ꯂꯩꯅꯕꯗꯣ ꯂꯣꯏ ꯈꯪꯉꯤꯅꯦ ꯁꯦꯡꯅ ꯈꯨꯝꯃꯨ ꯀꯥꯏꯗ ꯂꯩꯒꯦ ꯁꯥꯔ ꯃꯥꯗꯤ ꯀꯔꯤꯒꯤ ꯂꯧꯈꯠꯄꯤꯔꯤꯅꯣ ꯁꯥꯔ ꯁꯥꯔ ꯃꯥ ꯂꯥꯟꯗꯕꯅꯤ ꯁꯥꯔ ꯆꯪꯉꯣ ꯁꯥꯔ ꯊꯣꯏꯕꯒꯤ ꯃꯇꯥꯡꯗ ꯂꯤꯟꯊꯣꯏꯗꯤ ꯀꯔꯤꯝꯇ ꯈꯪꯖꯗꯕꯅꯤ ꯁꯥꯔ ꯅꯪ ꯀꯅꯥꯅꯣ ꯅꯪꯅ ꯈꯪꯕꯅ ꯀꯔꯤꯅꯣ ꯍꯥꯏ ꯁꯥꯔ ꯑꯩꯒꯤ ꯃꯤꯡ ꯆꯤꯡꯂꯦꯜ ꯀꯧꯏ ꯑꯩ ꯊꯣꯏꯕꯒꯤ ꯃꯌꯨꯝꯗ ꯐꯥꯝ ꯇꯧꯔꯒ ꯂꯩꯖꯕꯅꯤ ꯍꯧꯖꯤꯛꯃꯛꯀꯤ ꯑꯣꯏꯅꯗꯤ ꯑꯩ ꯊꯣꯏꯕꯗꯨ ꯀꯗꯥꯏꯗ ꯂꯩꯒꯦ ꯍꯥꯏꯕ ꯑꯩ ꯆꯞ ꯆꯥꯕ ꯈꯪꯖꯗ꯭ꯔꯦ ꯂꯤꯟꯊꯣꯏꯁꯨ ꯈꯪꯗꯕꯅꯤ ꯁꯥꯔ ꯑꯩꯅ ꯍꯥꯏꯖꯔꯤꯁꯦ ꯑꯁꯦꯡꯕꯅꯤ ꯁꯥꯔ ꯐꯔꯦ ꯉꯁꯤꯒꯤꯗꯤ ꯍꯜꯂꯣ ꯑꯗꯨꯒꯅꯦ ꯅꯈꯣꯏꯅ ꯄꯥꯎ ꯑꯃ ꯍꯦꯛ ꯐꯪꯕꯒꯅꯦ ꯁꯤꯗꯅ ꯏꯟꯐꯣꯔꯃꯦꯁꯟ ꯄꯥꯎ ꯑꯃ ꯄꯤꯔꯛꯀꯗꯕꯅꯤ ꯀꯣ ꯁꯥꯔ ꯑꯩꯈꯣꯏꯅ ꯀꯧꯕꯗ ꯅꯣꯏ ꯂꯥꯛꯀꯗꯕ ꯂꯥꯛꯇꯕꯁꯨ ꯇꯧꯒꯅꯨ ꯍꯣꯏ ꯁꯥꯔ ꯂꯥꯛꯆꯒꯦ ꯑꯗꯨꯅ ꯅꯈꯣꯏꯗ ꯇꯨꯡꯗ ꯑꯐꯕ ꯑꯣꯏꯔꯛꯀꯗꯧꯔꯤꯕꯅꯤ ꯐꯔꯦ ꯑꯗꯨ ꯆꯠꯃꯤꯟꯅꯔꯣ ꯍꯧꯖꯤꯛꯀꯤꯗꯤ ꯂꯤꯟꯊꯣꯏ ꯆꯠꯁꯤ ꯂꯥꯛꯑꯣ ꯄꯨꯄꯨ ꯆꯥꯛ ꯂꯣꯏꯔꯦ ꯆꯥꯛ ꯆꯥꯊꯣꯛꯑꯁꯤꯔꯥ ꯄꯨꯄꯨ ꯑꯗꯨꯃꯥꯏꯅ ꯍꯥꯏ ꯀꯩꯒꯤꯅꯣ ꯑꯩ ꯄꯨꯄꯨꯒꯤ ꯅꯥꯛꯇ ꯑꯁ ꯌꯥꯝ ꯅꯨꯡꯉꯥꯏ ꯂꯩꯁꯤꯗꯤ ꯀꯞꯀꯅꯨꯁꯦ ꯄꯨꯄꯨ ꯆꯥꯛ ꯊꯣꯡꯉꯕꯣ ꯑꯩ ꯊꯣꯡꯕꯤꯔꯣꯔꯥ ꯑꯩ ꯅꯪ ꯁꯤꯗ ꯀꯩꯗꯧꯕ ꯂꯥꯛꯄꯅꯣ ꯑꯩꯒꯤ ꯇꯧꯁꯤ ꯑꯣꯏꯔꯒ ꯅꯪ ꯄꯦꯟꯒꯦꯗꯅ ꯂꯥꯛꯏꯕ ꯅꯠꯇ꯭ꯔꯣ ꯅꯈꯣꯏ ꯃꯌꯥꯝ ꯆꯪꯗꯅ ꯏꯁꯨꯗꯣ ꯍꯥꯠꯇꯣꯛꯄꯤꯈ꯭ꯔꯕ ꯅꯠꯇ꯭ꯔꯥ
하루, 아이 무슨 하루? 그나이는 그노, 아이 닝동시. 그나이는 그노. चलो नंग मफम सिरा मुहन लाकनो नंगी तपसिन नब मिनुम सियादो आई ये रिंगे चलो चलो 다토이바 낭 아이보디 와라고누고 아이 낭부 아이바 ngamba기 방글 레이살럭트레 그리고마 낭 나할라아바 마탐다 낭기 린토이 레이럼트레나 와라고누고 린토이 kino nang ngawraba kino ba nang toise nang ngawrabra haibne ngawre da chiklin ayo bamba da kemti pirano ay ningre piro si piro ba da chiklin ai dauduna halaga ai maunda kari khumu haibno itema iyamba adagi chanchan adagi nangamo da chiklin ay nausik to do isibo kaino ay ta say na ngawre ay ningre 린토이 난 미양기 미로 마샤시는 기르고 나더라 파래 세 파래 자치러 라와 린토이 아이체 타박시 밤나 떡기브나티 레카이 마망다 낭 아이 레미나바 하이브세 레카이 낭 마미 짜오르카니 제시마 파이라디 이코야니데 슈파라니 아이 낭원다 그 슈파타바 떠로예 낭 아이 이타홀락바 파우다 딩아미나르시 카푸누체 라오 사실라오 린토이 낭아이보 와라고 ngasi기 taibang palsida nangumbi nauribi nupi amana mino usha marakta hingbang ngamloi habase ai kangai adugi phirepse aina lobane nangi punsibu kaningbadagi hojikte nangonda phattaba mi jengna kanasu yengbang amro ai nangi damak lepi aduga maru oina aina hinglibase itaw thoibagi damaktani
린토이. ꯑꯩ ꯉꯔꯥꯡ ꯈꯔ ꯉꯥꯎꯈ꯭ꯔ ꯃꯥꯜꯂꯦ. ꯅꯪꯒꯤ ꯅꯐꯝꯗ ꯌꯥꯝ ꯂꯥꯟꯈ꯭ꯔꯦ. ꯏꯇꯥꯎ ꯊꯣꯏꯕꯒꯤ ꯃꯐꯝꯗꯁꯨ ꯑꯩ ꯃꯤꯅꯝꯕꯒ ꯆꯞ ꯃꯥꯟꯅꯈ꯭ꯔꯦ. 나 자시대 탐험하게. 어머. 나이코. kay 하게다. 아이와 아이게 먼저다. 안강도 다이방 파울럭들이기도 망한그러. kaynoda nang ngangidubo? 어이, 마람 레이드는 하이리니. 아잉원도 진다 파우다 하나라카노. 안강도 망한그러. Ay ngamoy. Ay ichase manghay masungam ngamoy. 어이, 아이기 진탁도 궁금하다 봤는데 아이는 하리시네 안강도 망한코. 제 너는 남아이지야 주야미 까이 건드지 까이 아이지 암기를 왜 와로 응 야 용지들래 이제 야 Ay mo kanay ka chalo hay no. Ay kay soy grage. Ay ira kay no hay biyo. nangi 나라 라이브 분에 nangi 나 석시 해구버 갖고 아이기야 사오버지 받아본 겁니다. 아무 파이라게네 맞다 그아가 핫 감그래. 아두나 nangi 핫기로이 아두기 좀 맞담 락더니 야 용지들래 나 타도 미야. 맞다. 아이나 능 안강 망은 로 하이버니나 능네 야드레고 능 중지가 짱때야 거 야로 야이지 리짱게 나 나징래 kaynoda. 나징래 통하고. nung 당신의 ika chalo hay no. 나징래. 어이 따브로 따브로 미니가 사디게 하리자 지금 사부 돌름 들이고 이루저게 붙어로 따라브로 라오네야 두이 콩탕누는 오야 폰티네 시름 나름 떠오르죠 실례래다. 예 이rol로 전화버 신부 시각다 학장 amdabasida ising sokpang amdadayne. Pukriday sokpado yang wae. 염지다 난기 이싱 쇼나바 미나하에 뭐 탐버기 모니네 하 미나하에 뭐 탐버기 모네 봐 아이 이rol로 전화버 신부 참 상브라 봐아 10월 뒤는 난 뭐냐 그게 나 와 amta haye ba. Isase am nungaiti. Doctor Pawuda chatminawsira. 그리 독터. 아이나 ngang 망한 거로나 하면 너트로 안강도 그나이 미짱. 하? 아빠 까나노 봐 Kaynoda jingle nang ngangidubo. 어이, 레이카이 품발 로이는 강만. 토이버가 난갈 레이너런 머머리도. 너나 사는 사부 파이가는 간절히 브라바
ꯑꯉꯥꯡꯗꯣ ꯑꯩꯅ ꯃꯥꯡꯍꯟꯈ꯭ꯔꯣꯅ ꯍꯥꯏꯕ ꯅꯠꯇꯕ꯭ꯔꯕ ꯅꯪꯅ ꯌꯥꯗꯕ ꯅꯠꯇ꯭ꯔꯣ ꯃꯗꯨꯒꯤ ꯃꯇꯥꯡꯗꯣ ꯑꯩꯉꯣꯟꯗ ꯀꯔꯤꯝꯇ ꯍꯥꯏꯔꯛꯀꯅꯨ 시기라 장기라 난 두부터 저로 해나 적기인데 나징래 놈들 나와 이게 놈 떠오래 나징래 나로 나징래 나징래 언제 나오면 어이 얌 라우 콩 떨건 아이 타박 떠보다 얌 디스터브 떠웨지 난 강로 어이 아두기 곤젤도 아잉원다 따라 나마나 자 풀업 풍리 강 남모이가 디 칸근 화이 나징래 독터한테 거미요 여와래 농당지다 그라이 되기 독터노 보게 좋아잉 보 아이 타박 얌 질리지 않니 후지 랑가 타오기 들으네 후지 아이 나징래 또 깝거노 세 ꯍꯌꯦꯡ ꯅꯪꯁꯨ ꯃꯃꯥꯏꯗꯨ ꯑꯣꯏꯔꯀꯥꯟꯗꯅꯦ ꯃꯌꯥ ꯑꯐꯕ ꯒꯥꯏꯗꯣ ꯐꯪꯉꯀꯥꯟꯗ ꯈꯪꯒꯗꯕꯅꯤ ꯅꯪ ꯅꯪꯅ ꯏꯃꯥꯒꯤꯗꯃꯛꯇ ꯋꯥꯕꯗ ꯋꯥꯒꯅꯨ ꯑꯩ ꯂꯩꯔꯤꯁꯤꯗꯤ ꯊꯥꯡꯂꯤꯕ ꯈꯣꯡꯊꯥꯡꯁꯤ ꯑꯩꯈꯣꯏꯅꯤꯒꯤ ꯄꯨꯔꯁꯅꯨ ꯄꯟꯊꯨꯡꯒꯤ ꯂꯝꯕꯤꯗ 에이 다 산티에 오래 라키니 산티 나 에이 난 아잉원다 소락하다 나티네 지그노이 마산 그나기 양아 노바 아이나 앙앙지 망한으로 하이가 나트로 ꯀꯩꯅꯣꯗ ꯅꯪ ꯉꯥꯡꯉꯤꯗꯨꯕꯣ ꯅꯆꯥꯁꯤ ꯅꯨꯡꯁꯤꯕꯒ ꯀꯩꯝ ꯐꯥꯎꯗ꯭ꯔꯕꯣ 그리 아이기 이자 왜 아이기 이자 오르디 아이는 동행만 특박도 오래 가야 돼 아이는 호주면 앙앙지 탕 틀가 아도 탕 가려
Hey, hagalo. Hagalo hey. इमा अच्छा पोम तो जा जाएगी लौरो यारे पुरो ꯅꯪꯅ ꯑꯩꯒꯤ ꯏꯅꯥꯛꯇ ꯂꯥꯛꯇ꯭ꯔꯤꯉꯩ ꯏꯁꯥꯅ ꯈꯪꯅ ꯅꯈꯣꯏꯒꯤ ꯃꯃꯥꯡꯗ ꯂꯦꯞꯄꯤ ꯃꯇꯝ ꯄꯨꯝꯕꯗ ꯅꯈꯣꯏꯒꯤ ꯅꯃꯤ ꯑꯣꯏꯅ ꯑꯩꯅ ꯅꯈꯣꯏꯒꯤ ꯁꯦꯟꯅꯔꯤ ꯅꯕꯥꯅꯤꯒꯤ ꯀꯥꯡꯈꯣꯡ ꯆꯥꯏꯕ ꯄꯨꯟꯁꯤꯁꯦ ꯎꯕꯗ ꯑꯩꯒꯤ ꯊꯃꯣꯏꯁꯤꯅ ꯀꯌꯥꯗ ꯃꯀꯥ ꯂꯥꯝꯃꯤ ꯆꯤꯡꯂꯦ ꯅꯪꯒꯤ ꯃꯑꯣꯡꯁꯤ ꯀꯩꯅꯣ ꯅꯪ ꯄꯥꯝꯃꯤꯁꯤ ꯀꯩꯅꯣ ꯃꯈꯣꯏꯁꯤꯡꯁꯤꯒ ꯃꯇꯧ ꯀꯔꯝꯅ ꯑꯩꯅ ꯄꯥꯝꯕ ꯍꯥꯏꯕꯕꯨ ꯂꯤꯟꯊꯣꯏꯒꯤ ꯄꯨꯟꯁꯤꯅ ꯂꯩꯈꯥ ꯇꯥꯅ ꯃꯥꯡꯈꯤꯕ ꯍꯥꯏꯕꯗꯨ ꯂꯤꯟꯊꯣꯏ ꯑꯩ ꯎꯔꯒ ꯅꯪ ꯀꯔꯤꯒꯨꯝꯕ ꯈꯔꯗꯤ ꯅꯤꯡꯁꯤꯡꯕ ꯉꯝꯕ꯭ꯔꯥ ꯌꯦꯡꯉꯨ खाबा नंग मफम सिदा कमाइना ꯅꯪ ꯑꯩꯁꯦ ꯀꯅꯥꯅꯣ ꯈꯪꯕ꯭ꯔꯥ ꯑꯩꯒꯤ ꯃꯤꯡ ꯑꯊꯧꯕ ꯇꯣꯂꯦꯟꯒꯤ ꯃꯌꯥꯝ ꯀꯩꯅꯣ ꯍꯥꯏꯁꯦ ꯌꯥꯝ ꯁꯣꯛꯈꯤꯕ ꯇꯝ ꯁꯣꯝꯗꯅꯦ ꯀꯣꯛꯇ ꯀꯗꯣꯝꯗꯅꯣ ꯁꯣꯝꯗ ꯇꯣ ꯅꯪ ꯀꯩꯗꯧꯔꯦ ꯍꯥ ꯅꯪ ꯀꯩꯗꯧꯔꯦ ꯅꯪ ꯀꯩꯅꯣ ꯅꯪ ꯇꯧꯔꯤꯁꯤꯕꯣ ꯍꯥ ꯅꯪ ꯀꯩꯗꯧꯔꯒꯦ ꯀꯩꯅꯣ ꯅꯪ ꯇꯧꯔꯤꯁꯤꯕꯣ ꯀꯩꯅꯣ 하요. 한 개 더 가요. 혹시 안 그럽니다모. 다모모. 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 다독들이 자꾸 너무하다모. 이거 이거 다모모. 아유, 더 그럼 너는 아이고 나 생모 원 들리러. 넌
ꯅꯪꯒꯤ ꯃꯔꯝꯒꯤꯗꯃꯛ ꯑꯩꯒꯤ ꯏꯅꯥꯎꯗꯨꯅ ꯁꯤꯡꯉꯝꯗꯅ ꯁꯤꯈꯤ ꯃꯗꯨꯒꯤ ꯂꯃꯟ ꯈꯨꯝꯕ ꯂꯥꯛꯄ 이나오기 ꯂꯃꯟ ꯈꯨꯝꯅꯕ ꯍꯣꯠꯅꯕꯗ ꯂꯥꯟꯖꯗ꯭ꯔꯕ ꯅꯪꯒꯤ 이문 ꯃꯅꯨꯡꯕꯨꯁꯨ ꯑꯩꯅ ꯄꯨ ꯊꯣꯡ ꯍꯥꯡꯉꯒꯦ ꯇꯥꯔꯤꯕ ꯄꯨ 이런바세 까먹어 로이레다 싹얌 라마 보는 보 까이노 징렌 까이노 랑 떠시보 하이마 Ay, mama! Ito na kinahay! Tumbi! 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 Ikaw rin Tumbi! Tumbi! Eh! Saan na ito siya kayo?
kaya ay bumapang kang doon ko lolhan ba? Kachen chilan. Punumaksiki horpam namne. Hujikti namang chelo ayim tanarke. Lanjadraba yamba itay mo hakibagi laman. Intoy. Kaistaran. Hey. Hey. Lintoy. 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 Nung